ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯁꯦꯕꯣꯠ ꯉꯧꯔꯒ ꯆꯥꯔꯨꯕꯗꯒꯤ ꯃꯤꯑꯣꯏ ꯑꯃ ꯁꯤꯈꯤꯕ ꯑꯗꯨ ꯉꯥꯔꯤꯗꯒꯤ ꯑꯣꯏꯔꯕ ꯌꯥꯏ꯫ ꯁꯦꯕꯣꯠꯀ ꯉꯥꯔꯤꯒ ꯉꯧꯗꯨꯅ ꯆꯥꯔꯨꯕꯗꯒꯤ ꯉꯔꯥꯡ ꯁꯤꯡꯖꯃꯩ ꯄꯨꯂꯤꯁ ꯁ꯭ꯇꯦꯁꯟ ꯀꯣꯟꯕ ꯊꯣꯡꯖꯨ ꯕꯦꯖꯨ ꯂꯝꯄꯥꯛꯇꯒꯤ ꯂꯣꯡꯖꯝ ꯈꯝꯕ, ꯆꯍꯤ 35 ꯁꯨꯔꯕ ꯃꯤꯑꯣꯏ ꯑꯃ ꯂꯩꯈꯤꯗꯕ ꯑꯃꯗꯤ ꯃꯍꯥꯛꯀꯤ ꯏꯃꯨꯡ ꯃꯅꯨꯡꯒꯤ ꯃꯤꯑꯣꯏ ꯃꯔꯤ ꯍꯣꯁꯄꯤꯇꯥꯜꯗ ꯄꯨꯈꯠꯇꯨꯅ ꯂꯥꯏꯀꯠꯅꯈꯤꯕ ꯑꯗꯨ ꯃꯈꯣꯏꯅ ꯆꯥꯈꯤꯕ ꯉꯥꯔꯤ ꯑꯗꯨꯗ ꯀ꯭ꯂꯣꯁꯇ꯭ꯔꯤꯗꯤꯌꯝ ꯕꯣꯇꯨꯂꯤꯅꯝ ꯀꯧꯕ ꯕꯦꯛꯇꯦꯔꯤꯌꯥ ꯃꯈꯜ ꯑꯃ ꯌꯥꯎꯕꯗꯒꯤ ꯑꯣꯏꯒꯅꯤ ꯍꯥꯏꯅ ꯍꯦꯜꯊ ꯁꯥꯔꯚꯤꯁꯦꯁꯀꯤ ꯗꯥꯏꯔꯦꯛꯇꯔ ꯗꯣꯛꯇꯔ ꯀꯦ ꯔꯥꯖꯣꯅ ꯐꯣꯡꯗꯣꯔꯛꯂꯤ꯫ ꯂꯝꯐꯦꯜꯄꯥꯠꯇ ꯂꯩꯕ ꯃꯦꯗꯤꯀꯦꯜ ꯗꯥꯏꯔꯦꯛꯇꯣꯔꯦꯠꯇ ꯄꯥꯡꯊꯣꯛꯈꯤꯕ ꯄꯥꯎꯃꯤꯁꯤꯡꯒ ꯎꯅꯕ ꯑꯃꯗ ꯋꯥ ꯉꯥꯡꯂꯗꯨꯅ ꯗꯣꯛꯇꯔ ꯀꯦ ꯔꯥꯖꯣꯅ ꯍꯥꯏ, ꯊꯥ ꯑꯁꯤꯒꯤ 9ꯒꯤ ꯑꯌꯨꯛ ꯄꯨꯡ 9 ꯔꯣꯝ ꯇꯥꯕꯗ ꯂꯩꯈꯤꯗ꯭ꯔꯕ ꯂꯣꯡꯖꯝ ꯈꯝꯕꯒꯤ ꯑꯄꯣꯛꯄ ꯂꯣꯡꯖꯝ ꯏꯕꯣꯆꯧꯕꯅ ꯀꯣꯡꯕ ꯀꯩꯊꯦꯜꯗꯒꯤ ꯁꯦꯕꯣꯠ ꯈꯔ ꯂꯩꯗꯨꯅ ꯄꯨꯔꯛꯈꯤ꯫ ꯍꯥꯏꯔꯤꯕ ꯁꯦꯕꯣꯠ ꯑꯁꯤ ꯊꯥ ꯑꯁꯤꯒꯤ 13ꯗ ꯉꯥꯔꯤꯒ ꯉꯧꯗꯨꯅ ꯏꯃꯨꯡ ꯃꯅꯨꯡꯒꯤ ꯃꯤꯑꯣꯏꯁꯤꯡꯒ ꯄꯨꯟꯅ ꯆꯥꯈꯤ꯫ ꯅꯨꯃꯤꯠ ꯑꯗꯨꯃꯛꯀꯤ ꯅꯨꯃꯤꯗꯥꯡ ꯄꯨꯡ 8 ꯂꯣꯝ ꯇꯥꯕꯗꯒꯤ ꯁꯦꯕꯣꯠ ꯀꯥꯡꯍꯧ ꯑꯗꯨꯕꯨ ꯆꯥꯔꯨꯕ ꯏꯃꯨꯡꯒꯤ ꯃꯤꯑꯣꯏꯁꯤꯡ ꯑꯣꯕ, ꯈꯣꯡ ꯍꯥꯝꯕ, ꯄꯨꯛ ꯅꯥꯕꯅꯆꯤꯡꯕ ꯂꯥꯏꯑꯣꯡꯁꯤꯡ ꯎꯠꯂꯛꯄꯗꯒꯤ ꯈꯝꯕ ꯑꯄꯣꯛꯄꯤ ꯂꯣꯡꯖꯝ ꯑꯣꯡꯕꯤ ꯏꯕꯦꯝꯃꯨ ꯆꯍꯤ 68 ꯑꯃꯗꯤ ꯈꯝꯕꯒꯤ ꯃꯆꯦ ꯄꯨꯔꯅꯤꯃꯥ ꯆꯍꯤ 46ꯁꯨ ꯔꯤꯝꯁꯇ ꯄꯨꯈꯠꯇꯨꯅ ꯂꯥꯏꯀꯠꯅꯈꯤ꯫ ꯂꯥꯏꯕꯛ ꯊꯤꯕꯗꯒꯤ ꯂꯣꯡꯖꯝ ꯈꯝꯕ ꯉꯔꯥꯡ ꯑꯌꯨꯛ ꯄꯨꯡ 8:30ꯔꯣꯝ ꯇꯥꯔꯛꯄꯗ ꯂꯥꯏꯀꯠꯅꯕ ꯉꯝꯗꯅ ꯂꯩꯈꯤꯗꯕꯅꯤ꯫ ꯂꯩꯈꯤꯗ꯭ꯔꯕꯒꯤ ꯃꯆꯦ ꯄꯨꯔꯅꯤꯃꯥ ꯑꯃꯗꯤ ꯑꯄꯣꯛꯄꯤ ꯏꯕꯦꯝꯃꯨꯁꯨ ꯈꯨꯗꯛ ꯑꯗꯨꯗ ꯔꯥꯖ ꯃꯦꯗꯤꯁꯤꯇꯤꯗ ꯔꯤꯐꯔ ꯇꯧꯈꯤ꯫ ꯏꯕꯦꯝꯃꯨꯒꯤ ꯍꯛꯆꯥꯡꯒꯤ ꯐꯤꯕꯝ ꯈꯔ ꯁꯣꯛꯆꯤꯜꯂꯛꯄꯗꯒꯤ ꯍꯧꯖꯤꯛ ꯍꯧꯖꯤꯛ ICUꯗ ꯊꯝꯗꯨꯅ ꯂꯥꯌꯦꯡꯂꯤ꯫ ꯑꯗꯨꯕꯨ ꯀꯥ ꯍꯦꯟꯅ ꯃꯤꯄꯥꯏꯅꯤꯡꯉꯥꯏꯗꯤ ꯑꯣꯏꯗ꯭ꯔꯦ꯫ ꯂꯩꯈꯤꯗ꯭ꯔꯕ ꯈꯝꯕꯒꯤ ꯑꯔꯣꯏꯕ ꯃꯊꯧ ꯃꯉꯝ ꯄꯥꯡꯊꯣꯛꯂꯤꯉꯩ ꯆꯩꯔꯛ ꯑꯗꯨꯗ ꯃꯍꯥꯛꯀꯤ ꯃꯌꯥꯝꯕ ꯇꯣꯝꯄꯣꯛ ꯆꯍꯤ 42 ꯑꯗꯨ ꯍꯛꯆꯥꯡ ꯉꯝꯂꯛꯇꯕꯒꯤꯗꯒꯤ ꯔꯤꯝꯁꯇ ꯄꯨꯈꯠꯇꯨꯅ ꯂꯥꯏꯀꯠꯅꯈꯤꯕꯅꯤ ꯍꯥꯏꯔꯤ꯫ ꯗꯣꯛꯇꯔ ꯔꯥꯖꯣꯅ ꯃꯈꯥ ꯇꯥꯅ ꯍꯥꯏ, ꯈꯝꯕꯒꯤ ꯏꯃꯨꯡꯅ ꯆꯥꯈꯤ ꯍꯥꯏꯔꯤꯕ ꯁꯦꯕꯣꯠ ꯑꯉꯧꯕ ꯑꯗꯨꯗ ꯊꯥꯈꯤꯕ ꯄꯣꯠꯂꯨꯝ ꯈꯨꯗꯤꯡꯃꯛ ꯐꯨꯗ ꯁꯦꯐꯇꯤ ꯑꯦꯗꯃꯤꯅꯤꯁꯇ꯭ꯔꯦꯁꯟ ꯏꯝꯐꯥꯜ ꯏꯁꯀꯤ ꯈꯨꯠꯊꯥꯡꯗ ꯊꯤꯖꯤꯟꯈꯤ꯫ ꯊꯥ ꯑꯁꯤꯒꯤ 9ꯗ ꯀꯣꯡꯕ ꯀꯩꯊꯦꯜꯗꯒꯤ ꯂꯩꯔꯛꯈꯤ ꯍꯥꯏꯔꯤꯕ ꯁꯦꯕꯣꯠ ꯑꯁꯤꯒꯤ ꯃꯔꯤ ꯃꯈꯣꯡ ꯊꯤꯔꯨꯕꯗ ꯁꯦꯕꯣꯠ ꯑꯁꯤꯕꯨ ꯂꯩꯃꯤꯟꯅꯈꯤꯕ ꯑꯇꯣꯞꯄ ꯏꯃꯨꯡꯁꯤꯡꯒꯤ ꯃꯥꯏꯀꯩꯗꯒꯤ ꯑꯅꯥ ꯑꯌꯦꯛ ꯌꯥꯎꯕꯗꯒꯤ ꯋꯥꯀꯠ ꯂꯩꯇꯕꯇ ꯅꯠꯇꯅ ꯁꯦꯕꯣꯠ ꯑꯗꯨ ꯌꯦꯡꯕꯗ ꯄꯠꯄ ꯄꯨꯝꯕ ꯊꯦꯡꯅꯗꯦ ꯍꯥꯏꯈꯤ꯫ ꯅꯥꯀꯜ ꯑꯃꯔꯣꯝꯗ ꯑꯉꯧꯕ ꯑꯗꯨꯗ ꯊꯥꯈꯤ ꯍꯥꯏꯔꯤꯕ ꯏꯃꯨꯡ ꯑꯗꯨꯒꯤ ꯉꯥꯔꯤ ꯑꯗꯨ ꯌꯦꯡꯂꯨꯕꯗ ꯇꯤꯟ ꯌꯥꯎꯔꯝꯕ ꯊꯦꯡꯅꯕꯇ ꯅꯠꯇꯅ ꯉꯥꯔꯤꯒꯤ ꯃꯅꯝ ꯐꯥꯎꯕ ꯅꯝꯗꯨꯅ ꯂꯩꯔꯝꯈꯤ꯫ ꯁꯦꯕꯣꯠ ꯉꯧꯕ ꯑꯗꯨꯗ ꯁꯤꯖꯤꯟꯅꯈꯤꯕ ꯄꯣꯠꯂꯝꯁꯤꯡꯒꯤ ꯁꯦꯝꯄꯜ ꯂꯧꯈꯠꯇꯨꯅ ꯂꯝꯐꯦꯜꯄꯥꯠꯇ ꯂꯩꯕ RD ꯋꯤꯡꯒꯤ ꯂꯦꯕꯣꯔꯦꯇꯔꯤꯗ ꯊꯥꯈ꯭ꯔꯦ꯫ ꯇꯉꯥꯏꯐꯗ꯭ꯔꯕꯗꯤ ꯃꯄꯥꯟ ꯂꯝꯗ ꯁꯦꯝꯄꯜ ꯊꯥꯗꯨꯅ ꯇꯦꯁ ꯃꯈꯜ ꯈꯨꯗꯤꯡꯃꯛ ꯆꯠꯊꯒꯅꯤ꯫ ꯑꯗꯨꯃꯥꯏꯅꯃꯛ ꯊꯧꯗꯣꯛ ꯑꯁꯤ ꯄꯠꯊ ꯄꯨꯝꯊꯔꯕ ꯆꯥꯅ ꯊꯛꯅꯅꯕꯒꯤ ꯄꯣꯠꯂꯝꯁꯤꯡꯗ ꯌꯥꯎꯒꯟꯕ ꯀ꯭ꯂꯣꯁꯇ꯭ꯔꯤꯗꯤꯌꯝ ꯕꯣꯇꯨꯂꯤꯅꯝ ꯍꯥꯏꯕ ꯕꯦꯛꯇꯦꯔꯤꯌꯥ ꯃꯈꯜ ꯑꯁꯤꯅ ꯊꯣꯛꯍꯟꯕ ꯑꯣꯏꯒꯅꯤ ꯍꯥꯏꯅ ꯆꯤꯡꯅꯩ꯫ ꯂꯥꯏꯕꯛ ꯊꯤꯕ ꯊꯧꯗꯣꯛ ꯑꯁꯤꯒꯨꯝꯅ ꯇꯨꯡꯗ ꯊꯣꯛꯇꯅꯕ ꯃꯤꯌꯥꯝꯅ ꯍꯛꯆꯥꯡꯗ ꯃꯆꯤ ꯑꯣꯏꯒꯗꯕ ꯄꯣꯠꯂꯝꯁꯤꯡ ꯈꯛꯇꯃꯛ ꯆꯥꯕꯤꯌꯨ, ꯄꯠꯊ ꯄꯨꯝꯊꯔꯕ ꯆꯤꯟꯖꯥꯛꯁꯤꯡ ꯁꯤꯖꯤꯟꯅꯕꯤꯒꯅꯨ ꯍꯥꯏꯅꯁꯨ ꯃꯍꯥꯛꯅ ꯃꯈꯥ ꯇꯥꯈꯤ꯫ ꯃꯈꯥ ꯇꯥꯔꯛꯄ ꯑꯇꯣꯞꯄ ꯄꯥꯎꯗ, ꯄꯨꯀꯩꯗ ꯌꯨꯔꯤꯌꯥ ꯃꯔꯥꯡ ꯀꯥꯏꯅ ꯂꯩ ꯍꯥꯏꯖꯔꯒꯁꯨ ꯂꯧꯃꯤꯁꯤꯡꯅꯗꯤ ꯕꯦꯒ ꯑꯃ ꯐꯥꯎꯕ ꯂꯩꯕ ꯐꯪꯗ꯭ꯔꯦ꯫ ꯂꯩꯉꯥꯛꯀꯤ ꯄꯨꯀꯩꯗ ꯌꯨꯔꯤꯌꯥ ꯃꯔꯥꯡ ꯀꯥꯏꯅ ꯂꯩ ꯍꯥꯏꯖꯔꯒꯁꯨ ꯂꯧꯃꯤꯁꯤꯡꯅꯗꯤ ꯌꯨꯔꯤꯌꯥ ꯕꯦꯒ ꯑꯃ ꯐꯥꯎꯕ ꯂꯩꯒꯦ ꯐꯪꯅꯗ꯭ꯔꯦ꯫ ꯂꯧꯃꯤꯁꯤꯡꯗ ꯌꯨꯔꯤꯌꯥ ꯐꯪꯍꯟꯅꯕ ꯂꯩꯉꯥꯛꯀꯤ ꯑꯅꯧꯕ ꯆꯠꯅ ꯀꯥꯡꯂꯣꯟꯅ ꯃꯔꯝ ꯑꯣꯏꯔꯗꯨꯅ ꯂꯧꯃꯤꯁꯤꯡ ꯀꯨꯝꯁꯤ ꯆꯍꯤꯒꯤ ꯑꯣꯏꯅ ꯃꯇꯝ ꯆꯥꯅ ꯌꯨꯔꯤꯌꯥ ꯐꯪꯂꯔꯣꯏꯗ꯭ꯔꯥ ꯍꯥꯏꯅꯁꯨ ꯃꯤꯄꯥꯏꯅꯔꯦ꯫ ꯍꯟꯗꯛꯀꯤ ꯆꯍꯤ ꯑꯁꯤꯗ ꯅꯣꯡ ꯉꯟꯅ ꯆꯨꯈꯤꯕ ꯃꯔꯝꯅ ꯐꯧ ꯉꯟꯅ ꯍꯨꯟꯅꯈꯤꯕ ꯂꯧꯐꯝ ꯀꯌꯥꯗꯤ ꯍꯧꯖꯤꯛ ꯂꯧ ꯄꯥꯝꯕꯤꯁꯤꯡ ꯊꯥ ꯍꯦꯟꯕ ꯌꯥꯎꯅꯔꯦ꯫ ꯂꯧꯃꯤꯁꯤꯡꯅ ꯂꯧꯐꯝ ꯁꯦꯝꯕ ꯃꯇꯝꯗ ꯍꯥꯞꯅꯅꯕ ꯅꯠꯇ꯭ꯔꯒꯅ ꯑꯍꯥꯟꯕꯒꯤ ꯑꯣꯏꯅ ꯐꯧ ꯊꯧꯒꯠꯅꯕ ꯌꯨꯔꯤꯌꯥ ꯌꯥꯝꯅꯃꯛ ꯇꯉꯥꯏ ꯐꯗꯅ ꯆꯪꯂꯤꯕꯅꯤ꯫ ꯑꯗꯨꯕꯨ ꯍꯧꯖꯤꯛ ꯐꯥꯎꯕ ꯂꯧꯃꯤꯁꯤꯡꯅ ꯌꯨꯔꯤꯌꯥ ꯐꯪꯅꯗꯕ ꯑꯁꯤꯅ ꯂꯧꯃꯤꯁꯤꯡ ꯆꯥꯎꯅ ꯈꯨꯗꯣꯡꯆꯥꯗꯕ ꯃꯥꯌꯣꯛꯅꯔꯤ꯫ ꯂꯧꯃꯤꯁꯤꯡꯅ ꯌꯨꯔꯤꯌꯥ ꯍꯥꯔ ꯇꯉꯥꯏ ꯐꯗꯅ ꯐꯪꯍꯟꯒꯗꯕ ꯃꯇꯝ ꯑꯁꯤꯗ ꯂꯩꯉꯥꯛꯅ ꯃꯇꯝ ꯆꯥꯅ ꯊꯥꯗꯣꯛꯄꯤꯗꯅ ꯂꯩꯕ ꯑꯁꯤꯅ ꯂꯧꯃꯤꯁꯤꯡ ꯈꯝ ꯊꯦꯡꯅ ꯑꯋꯥꯕ ꯃꯥꯌꯣꯛꯅꯔꯤ꯫ ꯄꯥꯎ ꯑꯁꯤꯅ ꯍꯥꯏ, ꯂꯩꯉꯥꯛꯅ ꯌꯨꯔꯤꯌꯥ ꯑꯁꯤ ꯗꯤꯁꯇ꯭ꯔꯤꯛ ꯑꯦꯒ꯭ꯔꯤꯀꯜꯆꯔ ꯑꯣꯐꯤꯁꯥꯔꯁꯤꯡꯒꯤ ꯈꯨꯠꯊꯥꯡꯗ ꯂꯧꯃꯤꯁꯤꯡꯗ ꯐꯪꯍꯟꯒꯅꯤ ꯍꯥꯏꯅ ꯂꯥꯎꯊꯣꯛꯈ꯭ꯔꯕꯁꯨ ꯍꯧꯖꯤꯛ ꯐꯥꯎꯕꯗ ꯗꯤꯁꯇ꯭ꯔꯤꯛ ꯑꯦꯒ꯭ꯔꯤꯀꯜꯆꯔ ꯑꯣꯐꯤꯁꯥꯔꯁꯤꯡꯒꯤ ꯑꯣꯐꯤꯁꯇ ꯌꯨꯔꯤꯌꯥ ꯃꯔꯨ ꯑꯃ ꯐꯥꯎꯕ ꯌꯧꯔꯛꯇ꯭ꯔꯤ꯫ ꯃꯁꯤꯅ ꯃꯔꯝ ꯑꯣꯏꯔꯒ ꯂꯧꯃꯤꯁꯤꯡ ꯀꯔꯤ ꯇꯧꯒꯗꯕꯅꯣ ꯍꯥꯏꯕ ꯈꯪꯗꯅ ꯀꯛꯉꯥꯎꯅꯗꯨꯅ ꯂꯩꯔꯦ꯫ ꯌꯨꯔꯤꯌꯥ ꯑꯁꯤ ꯂꯩꯉꯥꯛꯅ ꯀꯟꯇ꯭ꯔꯣꯜ ꯇꯧꯕ ꯑꯣꯏꯕꯅ ꯀꯩꯊꯦꯜꯗ ꯂꯩꯕꯁꯨ ꯐꯪꯗ꯭ꯔꯦ꯫ ꯂꯧꯃꯤꯁꯤꯡꯗ ꯌꯨꯔꯤꯌꯥꯒꯤ ꯇꯉꯥꯏ ꯐꯗꯕ ꯂꯩꯔꯛꯂꯕ ꯃꯇꯝ ꯑꯁꯤꯗꯅ ꯍꯧꯖꯤꯛ ꯐꯪꯍꯟꯕ ꯉꯝꯗꯅ ꯂꯩꯔꯦ꯫ ꯄꯥꯎ ꯑꯁꯤꯅ ꯍꯥꯏ, ꯂꯩꯉꯥꯛꯀꯤ ꯃꯥꯏꯀꯩꯗꯒꯤ ꯗꯤꯁꯇ꯭ꯔꯤꯛꯁꯤꯡꯗ ꯌꯨꯔꯤꯌꯥ ꯐꯪꯍꯟꯕ ꯉꯝꯗꯕ ꯑꯁꯤ ꯃꯄꯨꯡ ꯑꯣꯏꯅ ꯁ꯭ꯇꯦꯠꯀꯤ ꯒꯣꯗꯥꯎꯟꯗ ꯁ꯭ꯇꯣꯛ ꯍꯟꯊꯔꯛꯄꯗꯒꯤꯅꯤ꯫ ꯑꯗꯨꯅ ꯁ꯭ꯇꯣꯛ ꯑꯁꯤ ꯁꯥꯒꯠꯄꯒꯤ ꯇꯉꯥꯏ ꯐꯗꯕ ꯂꯩ꯫ ꯍꯧꯈꯤꯕ ꯃꯦ ꯊꯥꯗ ꯃꯅꯤꯄꯨꯔ ꯌꯥꯎꯅ ꯑꯋꯥꯡ ꯅꯣꯡꯄꯣꯛ ꯁ꯭ꯇꯦꯠꯁꯤꯡꯗ ꯅꯣꯡ ꯂꯦꯞꯇꯅ ꯆꯨꯈꯤꯕꯅ ꯃꯔꯝ ꯑꯣꯏꯔꯒ ꯍꯥꯐꯂꯣꯡꯗ ꯔꯦꯜꯋꯦ ꯂꯥꯏꯟ ꯇꯠꯈꯤꯕ ꯑꯃꯁꯨꯡ ꯅꯦꯁꯅꯦꯜ ꯍꯥꯏꯋꯦ 37ꯗ ꯍꯤꯔꯪꯊꯣꯡ ꯇꯠꯈꯤꯕꯗꯒꯤ ꯌꯨꯔꯤꯌꯥ ꯄꯨꯁꯤꯜꯂꯛꯄ ꯌꯥꯗꯅ ꯂꯩꯈꯤꯕꯗꯒꯤ ꯁ꯭ꯇꯣꯛ ꯍꯦꯟꯒꯠꯍꯟꯕ ꯉꯝꯈꯤꯗꯕꯅꯤ꯫ ꯁ꯭ꯇꯣꯛ ꯃꯔꯥꯡ ꯀꯥꯏꯗꯕꯅ ꯃꯔꯝ ꯑꯣꯏꯔꯒ ꯀꯔꯤꯒꯨꯝꯕ ꯁ꯭ꯇꯦꯠ ꯁꯤꯟꯕ ꯊꯨꯡꯅ ꯊꯥꯗꯣꯛꯂꯨꯕ ꯃꯇꯝꯗ ꯌꯨꯔꯤꯌꯥ ꯋꯥꯠꯄꯒꯤ ꯑꯋꯥꯠꯄ ꯂꯩꯒꯗ꯭ꯔꯥ ꯍꯥꯏꯕꯒꯤ ꯆꯤꯡꯅꯕ ꯂꯩꯕꯅ ꯃꯄꯨꯡ ꯐꯥꯅ ꯊꯥꯗꯣꯛꯇꯕ ꯑꯣꯏꯒꯅꯤ ꯍꯥꯏꯔꯤ꯫ ꯍꯥꯟꯅ ꯖꯤꯔꯤꯕꯥꯝ ꯐꯥꯎꯕ ꯇ꯭ꯔꯦꯟꯗ ꯌꯨꯔꯤꯌꯥ ꯄꯨꯁꯤꯜꯂꯛꯂꯝꯕ ꯑꯗꯨ ꯂꯝꯕꯤ ꯌꯥꯗ꯭ꯔꯕꯅ ꯑꯁꯥꯝꯒꯤ ꯒꯣꯂꯥꯘꯥꯠ ꯐꯥꯎꯔꯒ ꯗꯤꯃꯥꯄꯨꯔꯔꯣꯝꯗꯒꯤ ꯑꯣꯏꯅ ꯄꯨꯔꯛꯅꯅꯕ ꯂꯩꯉꯥꯛꯅ ꯊꯧꯔꯥꯡ ꯂꯧꯈꯠꯂꯦ꯫ ꯃꯁꯤꯗ ꯆꯤꯡꯁꯤꯜꯂꯛꯂꯕꯗꯤ ꯁ꯭ꯇꯣꯛ ꯑꯁꯤ ꯁꯥꯒꯠꯄꯒ ꯂꯣꯏꯅꯅ ꯂꯧꯃꯤꯁꯤꯡꯗ ꯌꯨꯔꯤꯌꯥ ꯃꯔꯥꯡ ꯀꯥꯏꯅ ꯐꯪꯍꯟꯕ ꯉꯝꯂꯒꯅꯤ ꯍꯥꯏꯅ ꯑꯣꯐꯤꯁꯤꯌꯦꯜꯁꯤꯡꯅ ꯐꯣꯡꯗꯣꯛꯂꯤ꯫ ꯑꯃꯔꯣꯝꯗ ꯌꯨꯔꯤꯌꯥ ꯌꯦꯟꯊꯣꯛꯄꯒꯤ ꯃꯇꯥꯡꯗ ꯄꯥꯎꯆꯦ ꯑꯁꯤꯗ ꯃꯁꯛ ꯃꯃꯤꯡ ꯇꯥꯛꯊꯣꯛꯅꯤꯡꯗꯕ ꯑꯣꯐꯤꯁꯤꯌꯦꯜ ꯈꯔꯒ ꯋꯥꯔꯤ ꯁꯥꯟꯅꯕꯗ ꯍꯥꯏ, ꯂꯧꯃꯤꯁꯤꯡꯅ ꯂꯥꯛꯄ ꯃꯇꯝꯗ ꯃꯍꯥꯛꯀꯤ ꯂꯧꯕꯨꯛꯇ ꯍꯧꯔꯤꯕ ꯐꯧ ꯑꯗꯨ ꯌꯥꯎꯅ ꯖꯤꯑꯣ ꯇꯦꯒ ꯀꯦꯃꯦꯔꯥ ꯁꯤꯖꯤꯟꯅꯗꯨꯅ ꯅꯝꯕ ꯐꯣꯇꯣ ꯑꯃꯒ ꯂꯣꯏꯅꯅ ꯗꯤꯁꯇ꯭ꯔꯤꯛ ꯑꯦꯒ꯭ꯔꯤꯀꯜꯆꯔ ꯑꯣꯐꯤꯁꯥꯔꯒꯤ ꯑꯣꯐꯤꯁꯇ ꯄꯤꯁꯤꯜꯂꯕ ꯃꯇꯨꯡꯗ ꯂꯧꯃꯤꯁꯤꯡꯗ ꯍꯥꯔ ꯑꯗꯨ ꯄꯤꯒꯗꯧꯔꯤ ꯍꯥꯏꯔꯤ꯫ ꯍꯤꯔꯝ ꯑꯁꯤꯒ ꯃꯔꯤ ꯂꯩꯅꯅ ꯑꯣꯜ ꯃꯅꯤꯄꯨꯔ ꯄ꯭ꯔꯣꯒ꯭ꯔꯦꯁꯤꯚ ꯐꯥꯔꯃꯔ ꯑꯦꯁꯣꯁꯤꯌꯦꯁꯟꯒꯤ ꯄ꯭ꯔꯁꯤꯗꯦꯟꯠ ꯊꯣꯏꯕ ꯀꯣꯟꯊꯧꯖꯝꯅ ꯄꯥꯎꯆꯦ ꯑꯁꯤꯗ ꯅꯣꯡ ꯉꯟꯅ ꯆꯨꯕꯅ ꯃꯔꯝ ꯑꯣꯏꯔꯒ ꯂꯧ ꯉꯟꯅ ꯄꯥꯟꯅꯕꯁꯤꯡꯗꯤ ꯍꯧꯖꯤꯛ ꯐꯧ ꯃꯈꯣꯡ ꯁꯤꯟꯗꯣꯛꯄ ꯑꯃꯁꯨꯡ ꯁꯦꯝ ꯁꯥꯕ ꯌꯥꯅꯅꯕ ꯐꯧ ꯊꯧꯒꯠꯅꯅꯕꯒꯤꯗꯃꯛ ꯌꯨꯔꯤꯌꯥ ꯍꯥꯔ ꯑꯗꯨ ꯁꯤꯟꯅꯕꯒꯤ ꯃꯇꯝ ꯆꯞ ꯆꯥꯔꯕꯅꯤ꯫ ꯌꯨꯔꯤꯌꯥ ꯃꯇꯝ ꯆꯥꯅ ꯐꯪꯕ ꯉꯝꯗꯅ ꯂꯩꯔꯤꯕ ꯑꯁꯤꯅ ꯂꯧꯃꯤꯁꯤꯡꯅ ꯃꯥꯌꯣꯛꯅꯔꯤꯕ ꯈꯨꯗꯣꯡꯆꯥꯗꯕ ꯑꯁꯤ ꯀꯣꯛꯍꯟꯅꯅꯕ ꯃꯔꯤ ꯂꯩꯅꯕ ꯃꯤꯅꯤꯁꯇꯔꯅ ꯌꯦꯡꯁꯤꯟꯕꯤꯌꯨ꯫ ꯃꯤꯅꯤꯁꯇꯔꯅ ꯃꯦꯗꯤꯌꯥꯒꯤ ꯈꯨꯠꯊꯥꯡꯗꯗꯤ ꯁ꯭ꯇꯦꯠ ꯑꯁꯤꯗ ꯌꯨꯔꯤꯌꯥ ꯃꯔꯥꯡ ꯀꯥꯏꯅ ꯂꯩ, ꯃꯇꯝ ꯆꯥꯅ ꯂꯧꯃꯤꯁꯤꯡꯅ ꯐꯪꯍꯟꯒꯅꯤ ꯍꯥꯏꯅ ꯐꯣꯡꯗꯣꯛꯈ꯭ꯔꯕꯁꯨ ꯂꯧꯃꯤꯁꯤꯡꯅꯗꯤ ꯃꯇꯝ ꯆꯥꯅ ꯌꯨꯔꯤꯌꯥ ꯐꯪꯕ ꯉꯝꯗꯕ ꯑꯁꯤꯅ ꯅꯨꯡꯅꯥꯡꯕ ꯐꯥꯎꯍꯜꯂꯦ ꯍꯥꯏꯅ ꯐꯣꯡꯗꯣꯔꯛꯂꯤ꯫ ꯃꯅꯤꯄꯨꯔ ꯂꯩꯉꯥꯛꯅ ꯃꯇꯝ ꯆꯥꯅ ꯂꯧꯃꯤꯁꯤꯡꯗ ꯌꯨꯔꯤꯌꯥ ꯐꯪꯍꯟꯅꯕ ꯄꯣꯂꯤꯁꯤ ꯂꯩꯇꯕꯅ ꯋꯥꯊꯣꯛ ꯑꯁꯤ ꯂꯥꯛꯄꯅꯤ꯫ ꯃꯔꯝ ꯑꯁꯤꯅ ꯂꯩꯉꯥꯛꯀꯤ ꯃꯀꯣꯛ ꯊꯣꯡꯕꯁꯤꯡ ꯀꯣꯛ ꯆꯨꯡꯁꯤꯟꯅꯗꯨꯅ ꯃꯇꯝ ꯆꯥꯅ ꯁꯤꯁꯇꯦꯝ ꯑꯃꯒꯤ ꯃꯈꯥꯗ ꯂꯧꯃꯤꯁꯤꯡꯗ ꯌꯨꯔꯤꯌꯥ ꯐꯪꯍꯟꯅꯕ ꯍꯣꯠꯅꯐꯝ ꯊꯣꯛꯏ꯫ ꯂꯨꯈꯤ ꯂꯨꯆꯤꯡꯕꯁꯤꯡꯅ ꯗꯤꯄꯥꯔꯠꯃꯦꯟꯠꯀꯤ ꯃꯀꯣꯛ ꯊꯣꯡꯕ ꯑꯣꯐꯤꯁꯤꯌꯦꯜꯁꯤꯡꯒ ꯋꯥꯔꯤ ꯁꯥꯟꯅꯕꯗ MLA ꯃꯤꯅꯤꯁꯇꯔꯁꯤꯡꯒꯤ ꯈꯨꯠꯊꯥꯡꯗ ꯍꯥꯟꯅ ꯄꯤꯔꯒ ꯂꯧꯃꯤꯁꯤꯡꯗꯅ ꯈꯔ ꯇꯞꯊꯅ ꯄꯤꯕꯒꯤ ꯋꯥꯐꯝ ꯄꯨꯊꯣꯔꯛꯄꯗꯒꯤ ꯂꯨꯞꯀꯤ ꯃꯥꯏꯀꯩꯗꯒꯤ ꯃꯗꯨ ꯇꯧꯗꯅꯕ ꯈꯪꯍꯜꯂꯝꯈꯤ꯫ ꯗꯤꯁꯇ꯭ꯔꯤꯛ ꯑꯦꯒ꯭ꯔꯤꯀꯜꯆꯔ ꯑꯣꯐꯤꯁꯥꯔꯁꯤꯡꯗ ꯌꯨꯔꯤꯌꯥ ꯗꯤꯃꯥꯟ ꯇꯧꯔꯒ ꯂꯩꯔꯤꯕ ꯂꯧꯃꯤ ꯃꯌꯥꯝ ꯍꯥꯟꯅ ꯐꯪꯍꯟꯗꯅ ꯃꯤꯅꯤꯁꯇꯔ MLAꯁꯤꯡꯒꯤ ꯈꯨꯠꯊꯥꯡꯗ ꯌꯨꯔꯤꯌꯥ ꯐꯪꯍꯟꯕ ꯌꯥꯔꯣꯏ ꯍꯥꯏꯕ ꯑꯀꯟꯕ ꯋꯥꯐꯝ ꯐꯣꯡꯗꯣꯛꯂꯝꯕ ꯂꯩꯈꯤ꯫ ꯆꯍꯤ ꯑꯁꯤꯒꯤ ꯑꯦꯄ꯭ꯔꯤꯜ 13ꯗ ꯄꯥꯡꯊꯣꯛꯈꯤꯕ ꯐꯥꯔꯃꯔ ꯃꯤꯠꯇ ꯆꯤꯐ ꯃꯤꯅꯤꯁꯇꯔ, ꯑꯦꯒ꯭ꯔꯤꯀꯜꯆꯔ ꯃꯤꯅꯤꯁꯇꯔꯅ ꯃꯤꯌꯥꯝꯗ ꯁꯤꯁꯇꯦꯝ ꯑꯃꯒꯤ ꯃꯈꯥꯗ ꯂꯧꯃꯤ ꯈꯨꯗꯤꯡꯃꯛ ꯌꯨꯔꯤꯌꯥ ꯐꯪꯍꯟꯅꯕ ꯁꯤꯟꯒꯅꯤ ꯍꯥꯏꯅ ꯐꯣꯡꯗꯣꯛꯈꯤꯕ ꯋꯥꯐꯝ ꯑꯗꯨ ꯉꯥꯛꯅ ꯆꯠꯀꯅꯤ ꯍꯥꯏꯕꯒꯤ ꯊꯥꯖꯕ ꯂꯩ꯫ ꯍꯧꯖꯤꯛ ꯂꯧ ꯉꯟꯅ ꯄꯥꯟꯕ ꯃꯤ ꯃꯁꯤꯡ ꯌꯥꯝꯗ꯭ꯔꯕꯁꯨ ꯅꯨꯃꯤꯠ 15ꯅꯤꯒꯤ ꯃꯅꯨꯡꯗꯗꯤ ꯂꯧꯃꯤꯁꯤꯡꯒꯤ ꯌꯨꯔꯤꯌꯥ ꯗꯤꯃꯥꯟ ꯁꯣꯏꯗꯅ ꯍꯦꯟꯒꯠꯂꯛꯂꯒꯅꯤ꯫ ꯑꯃꯔꯣꯝꯗ ꯂꯩꯉꯥꯛꯅ ꯂꯧꯐꯝ ꯚꯦꯔꯤꯐꯤꯀꯦꯁꯟ ꯇꯧꯔꯒ ꯌꯨꯔꯤꯌꯥ ꯄꯤꯒꯅꯤ ꯍꯥꯏꯕ ꯑꯁꯤ ꯑꯣꯏꯊꯣꯛꯂꯣꯏꯗꯕ ꯊꯕꯛꯅꯤ꯫ ꯃꯅꯤꯄꯨꯔꯒꯤ ꯂꯧ ꯎꯅꯔꯤꯕ ꯂꯝ ꯍꯦꯛꯇꯔ 1,85,000 ꯑꯁꯤꯕꯨ ꯑꯣꯐꯤꯁꯤꯌꯦꯜ ꯑꯣꯏꯅ ꯀꯔꯝꯕ ꯃꯇꯝꯗ ꯚꯦꯔꯤꯐꯤꯀꯦꯁꯟ ꯇꯧꯒꯗꯧꯔꯤꯕꯅꯣ? ꯃꯗꯨꯒꯤ ꯃꯍꯨꯠꯇ ꯆꯠꯅꯕ ꯌꯥꯒꯗꯕ ꯁꯤꯁꯇꯦꯝ ꯑꯃꯒꯤ ꯃꯈꯥꯗ ꯃꯤꯌꯥꯝꯗ ꯌꯨꯔꯤꯌꯥ ꯐꯪꯍꯟꯅꯕ ꯍꯣꯠꯅꯕꯤꯌꯨ꯫ ꯂꯩꯉꯥꯛꯅ ꯄꯣꯂꯤꯁꯤ ꯑꯃꯒꯤ ꯃꯈꯥꯗ ꯆꯠꯄꯒꯤ ꯃꯍꯨꯠꯇ ꯃꯤꯌꯥꯝꯗ ꯑꯣꯠꯂꯩ ꯄꯜꯂꯩ ꯇꯧꯔꯒ ꯂꯧꯃꯤꯁꯤꯡꯕꯨ ꯅꯝꯊꯥꯛ ꯇꯧꯕꯤꯕꯒꯤ ꯊꯕꯛ ꯑꯁꯤ ꯇꯧꯍꯟꯅꯤꯡꯗꯦ꯫ ꯂꯧꯃꯤꯁꯤꯡ ꯖꯤꯑꯣ ꯇꯦꯒ ꯇꯧꯔꯒ ꯐꯣꯇꯣ ꯆꯥꯝꯊꯣꯛꯂꯒ ꯑꯙꯥꯔ ꯑꯃꯁꯨꯡ ꯄꯇꯥ ꯀꯣꯄꯤ ꯄꯤꯁꯤꯜꯂꯒ ꯌꯨꯔꯤꯌꯥ ꯄꯤꯒꯅꯤ ꯍꯥꯏꯕꯁꯤꯁꯨ ꯑꯣꯏꯊꯣꯛꯄꯗ ꯋꯥꯒꯗꯕ ꯈꯣꯡꯊꯥꯡꯅꯤ꯫ ꯃꯔꯝ ꯑꯁꯤꯅ ꯂꯩꯉꯥꯛꯅ ꯆꯠꯅꯕ ꯌꯥꯒꯗꯕ ꯀꯥꯡꯂꯣꯟ ꯑꯃ ꯁꯦꯝꯕꯤꯔꯒ ꯃꯇꯝ ꯆꯥꯅ ꯌꯨꯔꯤꯌꯥ ꯐꯪꯍꯟꯅꯕ ꯍꯣꯠꯅꯕꯤꯌꯨ ꯍꯥꯏꯈꯤ꯫ ꯑꯣꯐꯤꯁꯤꯌꯦꯜ 22 ꯕꯥꯏꯑꯣꯃꯦꯇ꯭ꯔꯤꯛ ꯅꯝꯗꯕꯒꯤ ꯋꯥꯊꯣꯛ ꯂꯥꯛꯂꯦ꯫ ꯃꯅꯤꯄꯨꯔ ꯂꯩꯉꯥꯛꯀꯤ Directorate of Rural Development and Panchayati Raj ꯑꯃꯁꯨꯡ State Institute of Rural Developmentꯀꯤ official 22 biometric ꯅꯝꯂꯝꯗꯕꯒꯤ ꯋꯥꯊꯣꯛ ꯂꯥꯛꯂꯦ꯫ ꯗꯤꯄꯥꯔꯠꯃꯦꯟꯠ ꯑꯁꯤꯒꯤ ꯗꯥꯏꯔꯦꯛꯇꯔꯅ ꯈꯨꯠꯌꯦꯛ ꯄꯤꯗꯨꯅ ꯊꯣꯛꯈꯤꯕ ꯃꯦꯃꯣꯔꯦꯟꯗꯝ ꯑꯃꯅ ꯍꯥꯏ, RDPR ꯑꯃꯁꯨꯡ SIRDꯒꯤ ꯁ꯭ꯇꯥꯐ ꯄꯨꯝꯅꯃꯛ ꯕꯥꯏꯑꯣꯃꯦꯇ꯭ꯔꯤꯛ ꯁꯤꯁꯇꯦꯝꯗ ꯑꯦꯇꯦꯟꯗꯦꯟꯁ ꯔꯦꯖꯤꯁꯇꯔ ꯇꯧꯅꯅꯕ ꯆꯍꯤ ꯑꯁꯤꯒꯤ ꯃꯥꯔꯆ 29ꯗ ꯑꯣꯔꯗꯔ ꯊꯣꯛꯈꯤꯕ ꯂꯩꯈ꯭ꯔꯕꯅꯤ꯫ ꯑꯗꯨꯝ ꯑꯣꯏꯅꯃꯛ, ꯑꯦꯄ꯭ꯔꯤꯜ 1ꯗꯒꯤ ꯃꯦ 31 ꯐꯥꯎꯕ ꯑꯁꯤꯗ ꯗꯤꯄꯥꯔꯠꯃꯦꯟꯠ ꯑꯁꯤꯒꯤ ꯑꯣꯐꯤꯁꯤꯌꯦꯜ ꯀꯌꯥ ꯕꯥꯏꯑꯣꯃꯦꯇ꯭ꯔꯤꯛ ꯅꯝꯂꯝꯗꯕꯒꯤ ꯋꯥꯊꯣꯛ ꯑꯣꯏꯔꯛꯂꯤ꯫ ꯄꯥꯎ ꯑꯁꯤꯅ ꯃꯈꯥ ꯇꯥꯅ ꯍꯥꯏ, ꯕꯥꯏꯑꯣꯃꯦꯇ꯭ꯔꯤꯛ ꯅꯝꯂꯝꯗꯕ ꯑꯣꯐꯤꯁꯤꯌꯦꯜꯁꯤꯡꯅ ꯃꯈꯣꯏ ꯃꯈꯣꯏꯅ ꯑꯣꯐꯤꯁ ꯂꯥꯛꯈꯤꯗꯕ ꯅꯠꯇ꯭ꯔꯒꯅ ꯕꯥꯏꯑꯣꯃꯦꯇ꯭ꯔꯤꯛ ꯅꯝꯂꯝꯗꯕꯒꯤ ꯃꯔꯝꯁꯤꯡ ꯑꯗꯨ ꯃꯇꯤꯛ ꯆꯥꯕ ꯗꯣꯀꯨꯃꯦꯟꯠꯁꯤꯡꯒ ꯂꯣꯏꯅꯅ ꯅꯨꯃꯤꯠ 5ꯅꯤꯒꯤ ꯃꯅꯨꯡꯗ ꯄꯤꯁꯤꯜꯂꯛꯀꯗꯕꯅꯤ꯫ ꯃꯗꯨ ꯅꯠꯇ꯭ꯔꯕꯗꯤ ꯕꯥꯏꯑꯣꯃꯦꯇ꯭ꯔꯤꯛ ꯅꯝꯂꯝꯗꯕ ꯅꯨꯃꯤꯠꯁꯤꯡ ꯑꯗꯨ ꯑꯦꯛꯁꯇ꯭ꯔꯥ ꯑꯣꯔꯗꯤꯅꯔꯤ ꯂꯤꯚ ꯑꯣꯏꯅ ꯄꯥꯟꯒꯅꯤ꯫ ꯃꯦꯃꯣꯔꯦꯟꯗꯝ ꯑꯁꯤꯒꯤ ꯃꯇꯨꯡ ꯏꯟꯅ ꯑꯦꯄ꯭ꯔꯤꯜ ꯊꯥ ꯈꯛꯇꯗ ꯗꯤꯄꯥꯔꯠꯃꯦꯟꯠ ꯑꯁꯤꯒꯤ ꯖꯣꯏꯟꯠ ꯗꯥꯏꯔꯦꯛꯇꯔ ꯅꯨꯃꯤꯠ 8ꯅꯤ ꯕꯥꯏꯑꯣꯃꯦꯇ꯭ꯔꯤꯛ ꯅꯝꯂꯝꯗꯦ꯫ ꯏꯟꯁꯇ꯭ꯔꯛꯇꯔꯅ ꯅꯨꯃꯤꯠ 19ꯅꯤ, ꯑꯦꯁꯤꯁꯇꯦꯟꯠ ꯄ꯭ꯔꯣꯐꯦꯁꯔ ꯑꯃꯅ ꯅꯨꯃꯤꯠ 19ꯅꯤ, OAC CEOꯅ ꯅꯨꯃꯤꯠ 17ꯅꯤ, ꯑꯇꯣꯞꯄ ꯖꯣꯏꯟꯠ ꯗꯥꯏꯔꯦꯛꯇꯔ ꯑꯃꯅ ꯅꯨꯃꯤꯠ 19ꯅꯤ, ꯑꯦꯁꯤꯁꯇꯦꯟꯠ ꯄ꯭ꯔꯣꯐꯦꯁꯔ ꯑꯃꯅ ꯅꯨꯃꯤꯠ 14ꯅꯤ, OAC CEO ꯑꯃꯅ ꯅꯨꯃꯤꯠ 12ꯅꯤ, APO ꯑꯃꯅ ꯅꯨꯃꯤꯠ 19ꯅꯤ, ꯄꯤꯌꯣꯟ ꯑꯃꯅ ꯅꯨꯃꯤꯠ 15 ꯑꯃꯁꯨꯡ ꯂꯦꯛꯆꯔꯔ ꯑꯍꯨꯝꯅ ꯅꯨꯃꯤꯠ 19ꯅꯤ ꯅꯝꯂꯝꯗꯕ ꯊꯦꯡꯅꯈꯤ꯫ ꯃꯦ ꯊꯥꯒꯤ ꯑꯣꯏꯅ ꯖꯣꯏꯟꯠ ꯗꯥꯏꯔꯦꯛꯇꯔ ꯑꯃꯅ ꯅꯨꯃꯤꯠ 18ꯅꯤ, ꯏꯟꯁꯇ꯭ꯔꯛꯇꯔ ꯑꯃꯅ ꯅꯨꯃꯤꯠ 18, ꯑꯦꯁꯤꯁꯇꯦꯟꯠ ꯄ꯭ꯔꯣꯐꯦꯁꯔ ꯑꯃꯅ ꯅꯨꯃꯤꯠ 14, ꯖꯣꯏꯟꯠ ꯗꯥꯏꯔꯦꯛꯇꯔ ꯑꯃꯅ ꯅꯨꯃꯤꯠ 18, ꯑꯗꯨꯒ ꯑꯇꯣꯞꯄ ꯖꯣꯏꯟꯠ ꯗꯥꯏꯔꯦꯛꯇꯔ ꯑꯃꯅ ꯅꯨꯃꯤꯠ 6, ꯖꯣꯏꯟꯠ ꯗꯥꯏꯔꯦꯛꯇꯔ ꯑꯃꯅ ꯅꯨꯃꯤꯠ 5, ꯑꯦꯁꯤꯁꯇꯦꯟꯠ ꯄ꯭ꯔꯣꯐꯦꯁꯔ ꯑꯃꯅ ꯅꯨꯃꯤꯠ 18, ꯂꯦꯛꯆꯔꯔ ꯑꯅꯤꯅ ꯅꯨꯃꯤꯠ 18ꯅꯤ꯫ ꯑꯇꯣꯞꯄ ꯂꯦꯛꯆꯔꯔ ꯑꯅꯤꯅ ꯅꯨꯃꯤꯠ 12, ꯑꯇꯣꯞꯄ ꯑꯃꯅ ꯅꯨꯃꯤꯠ 7, ꯄ꯭ꯔꯣꯒ꯭ꯔꯥꯝ ꯑꯣꯐꯤꯁꯔ ꯑꯃꯅ ꯅꯨꯃꯤꯠ 7ꯅꯤ꯫ OAC CEO ꯑꯃꯅ ꯅꯨꯃꯤꯠ 11, APO ꯑꯅꯤꯅ ꯅꯨꯃꯤꯠ 8ꯅꯤ꯫ ꯑꯇꯣꯞꯄ APO ꯑꯃꯅ ꯅꯨꯃꯤꯠ 6, ꯑꯇꯣꯞꯄ APO ꯑꯃꯅ ꯅꯨꯃꯤꯠ 17, ꯄꯤꯌꯣꯟ ꯑꯃꯅ ꯅꯨꯃꯤꯠ 18ꯅꯤ ꯑꯃꯁꯨꯡ ꯑꯇꯣꯞꯄ ꯄꯤꯌꯣꯟ ꯑꯃꯅ ꯅꯨꯃꯤꯠ 10 ꯕꯥꯏꯑꯣꯃꯦꯇ꯭ꯔꯤꯛ ꯅꯝꯂꯝꯗꯕ ꯊꯦꯡꯅꯔꯦ ꯍꯥꯏꯅꯁꯨ ꯃꯦꯃꯣꯔꯦꯟꯗꯝ ꯑꯁꯤꯅ ꯃꯈꯥ ꯇꯥꯅ ꯈꯪꯍꯜꯂꯛꯂꯤ꯫ ꯏꯝꯄ꯭ꯂꯣꯌꯤ ꯈꯔꯅ ꯗꯤꯄꯥꯔꯠꯃꯦꯟꯠ ꯑꯁꯤꯒꯤ ꯗꯥꯏꯔꯦꯛꯇꯔ ꯑꯃꯗꯤ ꯗꯦꯄꯨꯇꯤ ꯗꯥꯏꯔꯦꯛꯇꯔꯗꯤ ꯑꯣꯐꯤꯁ ꯀꯥꯔꯛꯄ ꯁꯨꯡꯎ ꯎꯗꯦ ꯍꯥꯏꯅ ꯃꯔꯥꯜ ꯁꯤꯔꯤ꯫ ꯏꯊꯅꯤꯛ ꯍꯦꯔꯤꯇꯦꯖ ꯄꯥꯔꯛ ꯀꯩꯕꯨꯜ ꯂꯝꯖꯥꯎꯗ ꯁꯥꯒꯗꯕꯅꯤ, ꯅꯠꯇ꯭ꯔꯕꯗꯤ ꯑꯀꯟꯕ ꯈꯣꯡꯖꯪ ꯆꯪꯁꯤꯜꯂꯒꯅꯤ, ꯀ꯭ꯂꯕꯁꯤꯡ꯫ ꯀꯩꯕꯨꯜ ꯂꯝꯖꯥꯎꯒꯤ ꯁꯉꯥꯏꯒ ꯃꯔꯤ ꯂꯩꯅꯅ ꯏꯊꯅꯤꯛ ꯍꯦꯔꯤꯇꯦꯖ ꯄꯥꯔꯛ ꯁꯥꯒꯅꯤ ꯍꯥꯏꯔꯝꯂꯒ ꯍꯧꯖꯤꯛꯅ ꯑꯇꯣꯞꯄ ꯃꯐꯝꯗ ꯍꯣꯡꯗꯣꯛꯇꯨꯅ ꯁꯥꯒꯅꯤ ꯍꯥꯏꯔꯤꯕꯁꯤ ꯌꯥꯅꯤꯡꯗꯦ꯫ ꯀꯩꯕꯨꯜ ꯂꯝꯖꯥꯎ ꯈꯛꯇꯗ ꯏꯊꯅꯤꯛ ꯍꯦꯔꯤꯇꯦꯖ ꯄꯥꯔꯛ ꯑꯗꯨ ꯁꯥꯒꯗꯕꯅꯤ ꯍꯥꯏꯅ ꯉꯁꯤ ꯀꯩꯕꯨꯜ ꯑꯃꯗꯤ ꯑꯀꯣꯏꯕꯗ ꯂꯩꯕ ꯑꯄꯨꯟꯕ ꯀ꯭ꯂꯕ ꯑꯣꯔꯒꯅꯥꯏꯖꯦꯁꯟ ꯇꯔꯦꯠꯀꯤ ꯃꯤꯌꯥꯝꯒꯤ ꯑꯣꯏꯕ ꯃꯤꯐꯝ ꯄꯥꯡꯊꯣꯛꯇꯨꯅ ꯋꯥꯔꯦꯞ ꯀꯌꯥ ꯂꯧꯈ꯭ꯔꯦ꯫ ꯀꯩꯕꯨꯜ ꯃꯌꯥꯏ ꯂꯩꯀꯥꯏ ꯃꯥꯟꯗꯞꯇ ꯄꯥꯡꯊꯣꯛꯄ ꯃꯤꯌꯥꯝꯒꯤ ꯃꯤꯐꯝ ꯑꯗꯨ ꯂꯣꯏꯔꯕ ꯃꯇꯨꯡ ꯄꯥꯎꯃꯤꯁꯤꯡꯗ ꯀ꯭ꯂꯕ ꯑꯣꯔꯒꯅꯥꯏꯖꯦꯁꯟ ꯇꯔꯦꯠꯀꯤ ꯋꯥꯉꯥꯡꯂꯣꯏ ꯅꯤꯡꯊꯧꯖꯝ ꯔꯥꯅꯥꯕꯤꯔꯅ ꯍꯥꯏ, ꯁꯉꯥꯏ ꯐꯦꯁꯇꯤꯚꯦꯜ ꯀꯩꯕꯨꯜ ꯂꯝꯖꯥꯎꯗ ꯄꯥꯡꯊꯣꯛꯂꯒꯅꯤ ꯑꯃꯗꯤ ꯏꯊꯅꯤꯛ ꯍꯦꯔꯤꯇꯦꯖ ꯄꯥꯔꯛ ꯑꯃ ꯀꯩꯕꯨꯜ ꯂꯝꯖꯥꯎꯗ ꯁꯥꯔꯒꯅꯤ ꯍꯥꯏꯅ ꯂꯥꯎꯊꯣꯛꯈꯤꯕ ꯃꯇꯝꯗ ꯁꯉꯥꯏꯕꯨ ꯀꯟꯅꯅꯕ ꯍꯣꯠꯅꯕꯗ ꯑꯆꯧꯕ ꯊꯧꯗꯥꯡ ꯂꯧꯔꯤꯕ ꯀꯩꯕꯨꯜꯒꯤ ꯃꯤꯌꯥꯝꯅ ꯌꯥꯝꯅ ꯍꯔꯥꯎꯅꯈꯤ꯫ ꯑꯗꯨꯕꯨ ꯏꯈꯪ ꯈꯪꯍꯧꯗꯅ ꯏꯊꯅꯤꯛ ꯍꯦꯔꯤꯇꯦꯖ ꯄꯥꯔꯛ ꯑꯁꯤ ꯀꯩꯕꯨꯜ ꯅꯠꯇꯕ ꯀꯩꯕꯨꯜ ꯂꯝꯖꯥꯎ ꯅꯦꯁꯅꯦꯜ ꯄꯥꯔꯛ ꯑꯁꯤꯗꯒꯤ ꯂꯥꯞꯅ ꯂꯩꯕ ꯃꯣꯏꯔꯥꯡ ꯈꯨꯅꯧꯗ ꯁꯥꯔꯒꯅꯤ ꯍꯥꯏꯕꯁꯤ ꯀꯩꯕꯨꯜꯒꯤ ꯃꯤꯌꯥꯝ ꯑꯃꯗꯤ ꯅꯦꯁꯅꯦꯜ ꯄꯥꯔꯛ ꯑꯁꯤꯒꯤ ꯑꯀꯣꯏꯕꯗ ꯂꯩꯕ ꯃꯤꯌꯥꯝꯅ ꯌꯥꯅꯤꯡꯗꯦ꯫ ꯀꯔꯤꯒꯨꯝꯕ ꯍꯦꯔꯤꯇꯦꯖ ꯄꯥꯔꯛ ꯑꯁꯤ ꯀꯩꯕꯨꯜ ꯂꯝꯖꯥꯎꯗ ꯁꯥꯕꯤꯗꯕ ꯇꯥꯔꯕꯗꯤ ꯀꯩꯕꯨꯜ ꯂꯝꯖꯥꯎ ꯅꯦꯁꯅꯦꯜ ꯄꯥꯔꯛꯇ ꯁꯉꯥꯏ ꯑꯃꯗꯤ ꯂꯝꯂꯛꯀꯤ ꯁꯥ ꯎꯆꯦꯛ ꯉꯥꯛꯇꯨꯅ ꯂꯩꯔꯤꯕ ꯐꯣꯔꯦꯁ ꯗꯤꯄꯥꯔꯠꯃꯦꯟꯠ ꯑꯁꯤ ꯂꯩꯕ ꯌꯥꯔꯣꯏ꯫ ꯂꯣꯏꯅꯅ ꯀꯩꯕꯨꯜ ꯂꯝꯖꯥꯎꯗ ꯂꯝ ꯀꯣꯏꯕ ꯂꯥꯛꯄ ꯑꯃꯗꯤ ꯁꯉꯥꯏ ꯌꯦꯡꯕ ꯂꯥꯛꯄ ꯑꯃꯠꯇ ꯆꯪꯍꯟꯗꯕꯒꯤ ꯈꯣꯡꯖꯪ ꯆꯪꯁꯤꯟꯒꯅꯤ꯫ ꯍꯤꯔꯝ ꯑꯁꯤꯒꯤ ꯃꯇꯥꯡꯗ ꯃꯅꯤꯄꯨꯔꯒꯤ ꯆꯤꯐ ꯃꯤꯅꯤꯁꯇꯔꯗꯁꯨ ꯀꯩꯕꯨꯜ ꯃꯤꯌꯥꯝꯒꯤ ꯌꯦꯡꯕꯤꯔꯒ ꯁꯟꯖꯥꯕꯨꯡ ꯑꯁꯤꯗ ꯍꯦꯔꯤꯇꯦꯖ ꯄꯥꯔꯛ ꯑꯁꯤ ꯁꯥꯕꯤꯌꯨ ꯍꯥꯏꯈꯤ꯫ KLYSCA ꯀꯩꯕꯨꯜ ꯑꯋꯥꯡꯒꯤ ꯁꯦꯀ꯭ꯔꯦꯇꯔꯤ N ꯒꯣꯕꯤꯟꯅ ꯍꯥꯏ, ꯏꯊꯅꯤꯛ ꯍꯦꯔꯤꯇꯦꯖ ꯄꯥꯔꯛ ꯑꯁꯤ ꯀꯩꯕꯨꯜ ꯂꯝꯖꯥꯎꯒꯤ ꯁꯟꯖꯥꯕꯨꯡ ꯑꯁꯤꯒꯤ ꯃꯅꯨꯡꯗ ꯁꯥꯍꯟꯕ, ꯂꯣꯏꯅꯅ ꯀꯩꯕꯨꯜ ꯂꯝꯖꯥꯎꯒꯤ ꯃꯍꯩꯔꯣꯜꯗꯒꯤ ꯂꯩꯔꯛꯂꯕ ꯁꯟꯖꯥꯕꯨꯡ ꯑꯁꯤꯕꯨꯁꯨ ꯃꯥꯡꯍꯟꯗꯅ ꯊꯝꯕ ꯍꯥꯏꯕ ꯑꯍꯥꯟꯕ ꯋꯥꯔꯦꯞ ꯑꯁꯤꯒꯤ ꯄꯥꯟꯗꯝ ꯐꯪꯅꯅꯕ ꯆꯤꯐ ꯃꯤꯅꯤꯁꯇꯔꯗ ꯃꯦꯃꯣꯔꯦꯟꯗꯝ ꯑꯃ ꯄꯤꯁꯤꯟꯕ, ꯂꯣꯏꯅꯅ ꯃꯅꯤꯄꯨꯔ ꯂꯩꯉꯥꯛꯀꯤ ꯀꯦꯕꯤꯅꯦꯠꯅ ꯂꯦꯞꯅꯈꯤꯕ ꯁꯉꯥꯏꯒꯤ ꯄꯣꯛꯅꯐꯝ ꯀꯩꯕꯨꯜ ꯂꯝꯖꯥꯎꯗ ꯁꯉꯥꯏ ꯐꯦꯁꯇꯤꯚꯦꯜ ꯄꯥꯡꯊꯣꯛꯐꯝ, ꯂꯣꯏꯅꯅ ꯏꯊꯅꯤꯛ ꯍꯦꯔꯤꯇꯦꯖ ꯄꯥꯔꯛꯁꯨ ꯁꯥꯕ ꯍꯥꯏꯕꯗꯨ ꯃꯤꯌꯥꯝꯅ ꯇꯔꯥꯝꯅ ꯑꯣꯛꯄ ꯍꯥꯏꯅ ꯌꯥꯅꯈꯤ꯫ ꯏꯊꯅꯤꯛ ꯄꯥꯔꯛ ꯑꯁꯤ ꯀꯩꯕꯨꯜ ꯂꯝꯖꯥꯎꯗ ꯁꯥꯅꯅꯕ ꯍꯣꯠꯅꯕꯗ ꯀꯅꯥꯒꯨꯝꯕ ꯃꯤꯑꯣꯏꯁꯤꯡꯅ ꯑꯌꯦꯠ ꯑꯄꯟ ꯄꯤꯔꯛꯄ ꯈꯨꯗꯤꯡꯃꯛ ꯀꯩꯕꯨꯜ ꯂꯝꯖꯥꯎꯒꯤ ꯃꯤꯌꯥꯝꯅ ꯑꯃꯠꯇ ꯑꯣꯏꯅ ꯄꯨꯟꯅ ꯊꯦꯡꯅꯕ ꯍꯥꯏꯕ ꯋꯥꯔꯦꯞ ꯂꯧꯔꯦ ꯍꯥꯏꯈꯤ꯫ ꯉꯁꯤꯒꯤ ꯃꯤꯐꯝ ꯑꯗꯨꯗ ꯀꯩꯕꯨꯜ ꯑꯃꯗꯤ ꯑꯀꯣꯏꯕꯗ ꯂꯩꯔꯤꯕ ꯀ꯭ꯂꯕ ꯑꯣꯔꯒꯅꯥꯏꯖꯦꯁꯟꯁꯤꯡꯒꯤ ꯃꯤꯍꯨꯠꯁꯤꯡ ꯑꯃꯗꯤ ꯀꯩꯕꯨꯜ ꯂꯝꯖꯥꯎ ꯅꯦꯁꯅꯦꯜ ꯄꯥꯔꯛꯀꯤ ꯑꯀꯣꯏꯕꯗ ꯈꯨꯟꯗꯥꯔꯤꯕ ꯃꯤꯌꯥꯝꯁꯨ ꯁꯔꯨꯛ ꯌꯥꯈꯤ꯫ ꯂꯣꯏꯅꯅ ꯀꯩꯕꯨꯜ ꯂꯝꯖꯥꯎꯗꯒꯤ ꯏꯊꯅꯤꯛ ꯍꯦꯔꯤꯇꯦꯖ ꯄꯥꯔꯛ ꯑꯇꯣꯞꯄ ꯃꯐꯝꯗ ꯍꯣꯡꯕ ꯌꯥꯔꯣꯏ, ꯀꯩꯕꯨꯜ ꯂꯝꯖꯥꯎꯗ ꯁꯥꯒꯗꯕꯅꯤ ꯍꯥꯏꯕ ꯈꯣꯜꯂꯥꯎ ꯀꯌꯥꯁꯨ ꯂꯥꯎꯈꯤ꯫ ꯆꯥꯡꯌꯦꯡ ꯑꯣꯏꯅ ꯃꯌꯥꯡ ꯏꯝꯐꯥꯜꯗ RCCꯒꯤ ꯃꯤꯇꯔ 600 ꯁꯥꯡꯕ IBR ꯁꯦꯝꯒꯠꯄ ꯍꯧꯈ꯭ꯔꯦ꯫ ꯆꯥꯡꯌꯦꯡ ꯑꯣꯏꯅ ꯃꯌꯥꯡ ꯏꯝꯐꯥꯜ ꯑꯦꯁꯦꯝꯕ꯭ꯂꯤ ꯀꯟꯁꯇꯤꯇ꯭ꯌꯨꯑꯦꯟꯁꯤꯒꯤ MLA ꯀꯣꯡꯈꯥꯝ ꯔꯣꯕꯤꯟꯗ꯭ꯔꯣꯒꯤ ꯃꯤꯠꯌꯦꯡ ꯃꯈꯥꯗ ꯏꯟꯇꯔ ꯚꯤꯂꯦꯖ ꯔꯣꯗ, IVRꯗ RCCꯅ ꯍꯩꯗꯨꯅ ꯁꯦꯝꯕ ꯊꯕꯛ ꯄꯥꯏꯈꯠꯄ ꯍꯧꯈ꯭ꯔꯦ꯫ ꯆꯥꯡꯌꯦꯡ ꯑꯁꯤ ꯃꯇꯝ ꯀꯨꯏꯅ ꯆꯠꯀꯗꯕ ꯑꯣꯏꯔꯒꯗꯤ ACꯒꯤ ꯃꯅꯨꯡꯗ ꯑꯇꯩ ꯑꯇꯣꯞꯄ ꯂꯝꯕꯤ ꯈꯔꯁꯨ ꯁꯦꯝꯒꯠꯄꯒ ꯂꯣꯏꯅꯅ ꯃꯤ ꯀꯨꯡꯅ ꯇꯥꯕ ꯂꯩꯔꯛ ꯈꯨꯗꯤꯡꯃꯛ RCCꯅ ꯍꯩꯔꯒ ꯁꯦꯝꯒꯠꯂꯒꯅꯤ ꯍꯥꯏꯔꯤ꯫ ꯑꯍꯥꯟꯕ ꯑꯣꯏꯅ ꯃꯌꯥꯡ ꯏꯝꯐꯥꯜ ꯕꯖꯥꯔ ꯃꯅꯥꯛꯇ ꯂꯩꯕ ꯄ꯭ꯔꯥꯏꯃꯥꯔꯤ ꯍꯦꯜꯊ ꯁꯦꯟꯇꯔ ꯃꯆꯤꯟꯗꯒꯤ ꯍꯧꯔꯒ ꯃꯌꯥꯡ ꯏꯝꯐꯥꯜ ꯄꯨꯂꯤꯁ ꯁ꯭ꯇꯦꯁꯟ ꯃꯅꯤꯡ ꯐꯥꯎꯔꯒ ꯃꯌꯥꯡ ꯏꯝꯐꯥꯜ IB road ꯇꯥꯈꯤꯕ ꯃꯤꯇꯔ 600 ꯂꯣꯝ ꯁꯥꯡꯕ ꯂꯝꯕꯤ ꯑꯁꯤ ꯍꯧꯖꯤꯛ ꯐꯤꯠ 12 ꯄꯥꯛꯅ ꯁꯦꯝꯒꯠꯄꯒꯤ ꯊꯕꯛ ꯆꯠꯊꯔꯤ꯫ MLAꯅ ꯍꯥꯏ, AC ꯑꯁꯤꯒꯤ ꯃꯅꯨꯡꯗ ꯂꯩꯕ State Highway, Under District Road, ODR ꯑꯃꯁꯨꯡ IVR ꯂꯝꯕꯤ ꯑꯌꯥꯝꯕꯁꯨ ꯍꯟꯗꯛꯀꯤ ꯅꯣꯡꯖꯨ ꯊꯥ ꯂꯣꯏꯔꯛꯄꯒ ꯃꯊꯪ ꯃꯊꯪ ꯁꯦꯝꯒꯠ ꯁꯥꯒꯠꯄꯒꯤ ꯊꯕꯛ ꯍꯧꯔꯒꯅꯤ꯫ ꯂꯝꯕꯤ ꯅꯤꯡꯊꯤꯅ ꯄꯥꯛꯊꯣꯛꯅꯅꯕ ꯁꯦꯝꯒꯠꯂꯛꯄꯗ ꯀꯅꯥꯒꯨꯝꯕꯁꯤꯡꯅ ꯃꯈꯣꯏꯒꯤ ꯂꯝꯒꯤ ꯁꯔꯨꯛ ꯈꯔ ꯁꯣꯛꯄ ꯅꯠꯇ꯭ꯔꯒꯅ ꯍꯥꯟꯅ ꯂꯩꯉꯥꯛꯀꯤ ꯂꯝꯕꯤ ꯑꯣꯏꯅ ꯄꯥꯛꯅ ꯂꯩꯔꯝꯕꯗꯒꯤ ꯈꯣꯞꯆꯤꯟꯈꯤꯕ ꯁꯔꯨꯛꯇ ꯂꯝꯕꯤ ꯄꯥꯛꯊꯣꯔꯛꯄꯗ ꯁꯣꯛꯄ ꯌꯥꯎꯔꯒꯗꯤ ꯑꯌꯦꯠ ꯑꯄꯟ ꯄꯤꯕꯤꯒꯅꯨ꯫ ꯇꯨꯡ ꯀꯣꯏꯅ ꯂꯝꯕꯤꯁꯤꯡ ꯄꯥꯛꯅ ꯊꯝꯍꯧꯅꯅꯕ ꯍꯣꯠꯅꯁꯤ꯫ ꯃꯁꯤꯅ ꯑꯦꯁꯦꯝꯕ꯭ꯂꯤ ꯀꯟꯁꯇꯤꯇ꯭ꯌꯨꯑꯦꯟꯁꯤ ꯑꯁꯤꯒꯤ ꯃꯅꯨꯡꯗ ꯀꯔꯤꯒꯨꯝꯕ ꯌꯨꯝꯁꯤꯡꯗ ꯃꯩꯍꯧ ꯂꯥꯡꯄꯣꯛ ꯌꯥꯎꯔꯛꯂꯒꯁꯨ ꯐꯥꯌꯔ ꯁꯔꯚꯤꯁꯀꯤ ꯒꯥꯔꯤꯁꯤꯡꯅ ꯅꯤꯡꯊꯤꯅ ꯆꯪꯁꯤꯟꯗꯨꯅ ꯃꯇꯝ ꯆꯥꯅ ꯀꯟꯕ ꯉꯝꯒꯗꯧꯔꯤꯕꯅꯤ꯫ ꯃꯌꯥꯏ ꯂꯝꯕꯤ ꯍꯥꯏꯅ ꯈꯪꯅꯔꯤꯕ ꯃꯌꯥꯡ ꯏꯝꯐꯥꯜ ꯐꯥꯎꯔꯒ ꯆꯠꯂꯤꯕ ꯏꯟꯗꯣ ꯕꯔꯃꯥ ꯁꯨꯒꯅꯨ ꯔꯣꯗ ꯍꯥꯏꯅꯁꯨ ꯈꯪꯅꯕ ꯅꯦꯁꯅꯦꯜ ꯍꯥꯏꯋꯦꯒꯤ ꯊꯥꯛꯇ ꯂꯩꯉꯥꯛꯅ ꯑꯞꯒ꯭ꯔꯦꯗ ꯇꯧꯈ꯭ꯔꯕ ꯂꯝꯕꯤ ꯑꯁꯤ ꯃꯇꯝ ꯁꯥꯡꯅ ꯃꯤꯌꯥꯝꯅ ꯄꯥꯛꯊꯣꯛꯄꯤꯅꯅꯕ ꯗꯤꯃꯥꯟ ꯇꯧꯗꯨꯅ ꯂꯥꯛꯈꯤꯕ ꯑꯗꯨ ꯍꯧꯖꯤꯛ ꯂꯩꯔꯤꯕ ꯂꯩꯉꯥꯛꯅ ꯑꯊꯨꯕ ꯃꯇꯝꯗ ꯅꯦꯁꯅꯦꯜ ꯍꯥꯏꯋꯦꯒꯤ ꯊꯥꯛꯇ ꯅꯤꯡꯊꯤꯅ ꯄꯥꯛꯊꯣꯛ ꯆꯥꯎꯊꯣꯛꯅ ꯁꯦꯝꯒꯠꯂꯛꯂꯒꯅꯤ꯫ ꯂꯝꯕꯤ ꯑꯁꯤ ꯄꯥꯛꯊꯣꯛꯅ ꯁꯦꯝꯒꯠꯂꯛꯄꯗ ꯂꯝꯕꯤꯒꯤ ꯃꯄꯥꯟꯗ ꯂꯩꯔꯤꯕ ꯃꯤꯌꯥꯝꯅ ꯀꯣꯑꯣꯄꯔꯦꯁꯟ ꯄꯤꯕꯤꯌꯨ꯫ RCCꯅ IVR road ꯑꯃ, ICCꯅ IVR road ꯑꯃ ꯆꯥꯡꯌꯦꯡ ꯑꯣꯏꯅ ꯁꯦꯝꯒꯠꯂꯤꯕ ꯑꯁꯤꯒꯤ ꯃꯇꯥꯡꯗ MLAꯅ ꯍꯥꯏ, ꯃꯌꯥꯡ ꯏꯝꯐꯥꯜ AC ꯂꯣꯛꯇꯥꯛ ꯄꯥꯠ ꯃꯄꯥꯟꯗ ꯂꯩꯕ ꯈꯔ ꯀꯨꯠꯄ ꯃꯐꯝ ꯑꯣꯏꯅ ꯇꯧꯕꯅ ꯅꯣꯡ ꯇꯥꯔꯛꯄꯒ ꯂꯝꯕꯤ ꯀꯌꯥ ꯏꯁꯤꯡ ꯏꯆꯥꯎ ꯇꯠꯇꯅ ꯃꯥꯌꯣꯛꯅꯔꯦ꯫ AC ꯑꯁꯤꯒꯤ ꯃꯅꯨꯡꯗ ꯂꯩꯕ ꯂꯝꯕꯤ ꯀꯌꯥꯁꯨ ꯀꯣꯏꯂꯥꯁ ꯊꯥꯔꯕꯁꯨ ꯀꯨꯏꯅ ꯆꯠꯄ ꯌꯥꯗꯕ ꯑꯃꯗꯤ ꯂꯝꯕꯤ ꯀꯥꯏꯕꯅꯆꯤꯡꯕ ꯀꯌꯥ ꯊꯣꯛꯄꯗꯒꯤ ꯆꯥꯡꯌꯦꯡ ꯑꯣꯏꯅ RCC ꯁꯤꯖꯤꯟꯅꯔꯒ ꯂꯝꯕꯤ ꯁꯔꯨꯛ ꯀꯌꯥ ꯖꯣꯠ ꯍꯥꯞꯂꯒ ꯁꯤꯃꯦꯟꯠ ꯅꯨꯡ ꯂꯩꯉꯣꯏ ꯁꯤꯖꯤꯟꯅꯔꯒ ꯍꯩꯔꯒ ꯁꯦꯝꯕꯅꯤ꯫ ꯍꯧꯖꯤꯛ ꯆꯥꯡꯌꯦꯡ ꯑꯣꯏꯅ ꯁꯦꯝꯒꯠꯂꯤꯕ RCCꯒꯤ ꯂꯝꯕꯤ ꯑꯁꯤ ꯃꯇꯝ ꯀꯨꯏꯅ ꯆꯠꯀꯗꯕ ꯑꯣꯏꯔꯒꯗꯤ ꯃꯈꯥ ꯇꯥꯅ AC ꯑꯁꯤꯒꯤ ꯃꯅꯨꯡꯗ ꯃꯤ ꯀꯨꯡꯅ ꯇꯥꯕ IVR ꯂꯝꯕꯤ ꯈꯔꯁꯨ ꯁꯦꯝꯒꯠꯂꯒꯅꯤ꯫ ꯂꯣꯀꯦꯜ ꯑꯦꯔꯤꯌꯥ ꯗꯤꯕꯂꯞꯃꯦꯟꯠ ꯐꯟꯒꯤ ꯃꯊꯛꯇ ꯃꯍꯥꯛꯀꯤ ꯂꯅꯥꯏ ꯁꯦꯟꯐꯝ ꯍꯥꯞꯇꯨꯅ ꯁꯦꯝꯒꯠꯀꯅꯤ ꯍꯥꯏꯈꯤ꯫ ꯃꯤꯑꯣꯏ ꯑꯍꯨꯝ ꯁꯤꯔꯦ꯫ ꯏꯝꯐꯥꯜ ꯋꯦꯁ ꯑꯃꯗꯤ ꯕꯤꯁꯅꯨꯄꯨꯔ ꯗꯤꯁꯇ꯭ꯔꯤꯛ ꯑꯅꯤꯒꯤ ꯃꯅꯨꯡꯗ ꯊꯣꯛꯈꯤꯕ ꯇꯣꯉꯥꯟ ꯇꯣꯉꯥꯟꯕ ꯊꯧꯗꯣꯛꯁꯤꯡꯗ ꯅꯨꯄꯤ ꯑꯃ ꯌꯥꯎꯅ ꯃꯤꯑꯣꯏ ꯑꯍꯨꯝ ꯁꯤꯔꯦ꯫ ꯄꯨꯂꯤꯁꯇꯒꯤ ꯐꯪꯕ ꯄꯥꯎꯗ ꯏꯝꯐꯥꯜ ꯄꯨꯂꯤꯁ ꯁ꯭ꯇꯦꯁꯟꯒꯤ ꯃꯅꯨꯡ ꯆꯟꯕ DM college ꯂꯝꯕꯤꯒꯤ ꯗꯣꯃꯤꯅꯣ ꯄꯤꯖꯥ ꯃꯃꯥꯡꯒꯤ ꯂꯝꯕꯤꯗ ꯍꯧꯈꯤꯕ ꯊꯥ ꯑꯁꯤꯒꯤ 12ꯒꯤ ꯅꯨꯡꯊꯤꯜ ꯄꯨꯡ 6:30ꯔꯣꯝ ꯇꯥꯕ ꯃꯇꯝꯗ ꯔꯦꯖꯤꯁꯇ꯭ꯔꯦꯁꯟ ꯅꯝꯕꯔ ꯌꯥꯎꯗꯕ ꯔꯣꯌꯦꯜ ꯏꯟꯐꯤꯜ ꯒꯥꯔꯤꯅ ꯊꯣꯝꯕꯗ ꯅꯨꯄꯤ ꯑꯃ ꯁꯣꯛꯄꯗꯒꯤ ꯂꯥꯏꯀꯠꯅꯔꯝꯂꯕ ꯃꯇꯨꯡ ꯂꯩꯈꯤꯗ꯭ꯔꯦ꯫ ꯄꯥꯎ ꯑꯁꯤꯅ ꯍꯥꯏ, ꯂꯩꯈꯤꯗ꯭ꯔꯕ ꯅꯨꯄꯤ ꯑꯗꯨꯒꯤ ꯃꯃꯤꯡ ꯂꯛꯁꯃꯤ ꯔꯦꯃꯩ, ꯆꯍꯤ 51, ꯃꯄꯨꯔꯣꯏꯕ ꯑꯉꯝ ꯗꯥꯡꯃꯩ ꯀꯧꯏ꯫ ꯁꯉꯥꯛꯐꯝ ꯀꯥꯏꯔꯪ ꯂꯝꯈꯥꯏꯗꯒꯤꯅꯤ꯫ ꯃꯍꯥꯛ ꯍꯧꯈꯤꯕ ꯊꯥ ꯑꯁꯤꯒꯤ 12ꯒꯤ ꯅꯨꯡꯊꯤꯜꯒꯤ ꯄꯨꯡꯐꯝ ꯑꯗꯨꯗ ꯒꯥꯔꯤ ꯃꯆꯥ ꯕꯨꯂꯦꯠꯅ ꯊꯣꯝꯕ ꯁꯣꯛꯄꯗꯒꯤ ꯔꯥꯖ ꯃꯦꯗꯤꯁꯤꯇꯤꯗ ꯂꯥꯏꯀꯠꯅꯔꯕ ꯃꯇꯨꯡ ꯉꯔꯥꯡ ꯅꯨꯃꯤꯗꯥꯡ ꯄꯨꯡ 9ꯔꯣꯝ ꯇꯥꯕ ꯃꯇꯝꯗ ꯂꯩꯈꯤꯗꯕꯅꯤ꯫ ꯊꯧꯗꯣꯛ ꯑꯗꯨꯒ ꯃꯔꯤ ꯂꯩꯅꯅ ꯏꯝꯐꯥꯜ ꯄꯨꯂꯤꯁ ꯁ꯭ꯇꯦꯁꯟꯅ ꯀꯦꯁ ꯑꯃ ꯂꯧꯈꯠꯂꯒ ꯂꯩꯈꯤꯗ꯭ꯔꯕ ꯅꯨꯄꯤ ꯑꯗꯨꯒꯤ ꯑꯁꯤꯕ ꯍꯛꯆꯥꯡ ꯉꯁꯤ ꯔꯤꯝꯁꯀꯤ ꯃꯣꯔꯒꯇ ꯄꯣꯁꯠꯃꯣꯔꯇꯦꯝ ꯇꯧꯔꯕ ꯃꯇꯨꯡ ꯏꯃꯨꯡ ꯃꯅꯨꯡꯒꯤ ꯃꯤꯑꯣꯏꯁꯤꯡꯅ ꯈꯨꯠꯁꯤꯟꯅꯈ꯭ꯔꯦ ꯍꯥꯏꯔꯤ꯫ ꯄꯨꯂꯤꯁꯇꯒꯤ ꯐꯪꯕ ꯑꯇꯣꯞꯄ ꯄꯥꯎ ꯑꯃꯅ, ꯃꯄꯥꯟꯗꯒꯤ ꯂꯥꯛꯄ ꯁꯤꯟꯃꯤ ꯑꯃ ꯎꯆꯤ ꯍꯤꯗꯥꯛ ꯆꯥꯔꯨꯕꯗꯒꯤ ꯂꯥꯏꯀꯠꯅꯔꯕꯒ ꯐꯔꯦ ꯍꯥꯏꯅ ꯄꯨꯊꯣꯔꯛꯂꯕ ꯃꯇꯨꯡ ꯂꯩꯈꯤꯗ꯭ꯔꯦ꯫ ꯂꯩꯈꯤꯗ꯭ꯔꯕ ꯁꯤꯟꯃꯤ ꯑꯗꯨꯒꯤ ꯃꯃꯤꯡ ꯁꯨꯅꯤꯜ ꯔꯥꯖꯚꯔ, ꯆꯍꯤ 26, ꯑꯄꯣꯛꯄ ꯁꯤꯚ ꯔꯥꯖꯚꯔ ꯀꯧꯏ꯫ ꯋꯦꯁ ꯕꯦꯡꯒꯣꯜꯒꯤ ꯍꯧꯔꯥꯗꯒꯤꯅꯤ꯫ ꯃꯍꯥꯛ ꯎꯔꯤꯄꯣꯛꯇ ꯑꯣꯐꯤꯁ ꯑꯣꯏꯕ ꯃꯥꯁꯣꯜ ꯕꯤꯜꯗꯤꯡ ꯄꯥꯔꯠꯅꯔꯁ ꯍꯥꯏꯔꯤꯕ ꯃꯄꯥꯜꯒꯤ ꯀꯝꯄꯅꯤ ꯑꯁꯤꯒꯤ ꯁꯤꯟꯃꯤꯅꯤ꯫ ꯃꯍꯥꯛ ꯀꯝꯄꯅꯤ ꯑꯁꯤꯒꯤ ꯃꯈꯥꯗ ꯌꯨꯝ ꯁꯥꯕꯒꯤ ꯊꯕꯛ ꯁꯨꯕꯅꯤ꯫ ꯃꯍꯥꯛꯀ ꯂꯣꯏꯅꯅ ꯃꯥꯁꯣꯜ ꯍꯥꯏꯔꯤꯕ ꯀꯝꯄꯅꯤ ꯑꯁꯤꯒꯤ ꯁꯤꯟꯃꯤꯁꯤꯡꯅ ꯌꯨꯝ ꯁꯥꯕꯗ ꯁꯤꯖꯤꯟꯅꯔꯤꯕ ꯃꯆꯥꯛꯁꯤꯡ ꯇꯦꯔꯥ ꯂꯨꯈꯥꯝ ꯂꯩꯔꯛꯇ ꯂꯩꯕ ꯊꯧꯅꯥꯎꯖꯝ ꯀꯟꯁꯇ꯭ꯔꯛꯁꯟ ꯍꯥꯏꯔꯤꯕ ꯁꯄ꯭ꯂꯥꯏꯌꯔ ꯑꯁꯤꯗꯒꯤ ꯂꯧꯕꯅꯤ꯫ ꯃꯐꯝ ꯑꯁꯤꯗ ꯃꯍꯥꯛ ꯂꯦꯛ ꯆꯥꯗꯨꯅ ꯂꯩꯕꯅꯤ꯫ ꯑꯗꯨꯕꯨ ꯍꯧꯈꯤꯕ ꯊꯥ ꯑꯁꯤꯒꯤ 12ꯒꯤ ꯅꯨꯡꯊꯤꯜ ꯄꯨꯡ 12ꯔꯣꯝ ꯇꯥꯔꯛꯄ ꯃꯇꯝꯗ ꯃꯍꯥꯛ ꯑꯁꯤ ꯄꯪꯑꯣꯗ ꯑꯣꯕꯗꯒꯤ ꯔꯤꯝꯁ ꯍꯣꯁꯄꯤꯇꯥꯜꯗ ꯄꯨꯈꯠꯇꯨꯅ ꯂꯥꯏꯀꯠꯅꯕꯗ ꯃꯍꯥꯛ ꯎꯆꯤ ꯍꯤꯗꯥꯛ ꯀꯃꯥꯟꯗꯣ ꯍꯥꯏꯔꯤꯕ ꯑꯁꯤ ꯆꯥꯔꯦ ꯍꯥꯏꯕ ꯈꯪꯕ ꯉꯝꯈꯤ꯫ ꯔꯤꯝꯁꯇ ꯅꯨꯃꯤꯗꯥꯡ ꯑꯃ ꯂꯩꯔꯒ ꯂꯥꯏꯀꯠꯅꯔꯕ ꯃꯇꯨꯡ ꯃꯊꯪ ꯅꯨꯃꯤꯠ ꯇꯥꯡ 14ꯒꯤ ꯑꯌꯨꯛꯇ ꯈꯨꯗꯣꯡ ꯊꯤꯅꯤꯡꯉꯥꯏ ꯑꯣꯏꯗ꯭ꯔꯦ ꯍꯥꯏꯗꯨꯅ ꯗꯤꯁꯆꯥꯔꯖ ꯇꯧꯔꯛꯄꯗꯒꯤ ꯍꯣꯁꯄꯤꯇꯥꯜꯗꯒꯤ ꯄꯨꯊꯔꯛꯇꯨꯅ ꯊꯧꯅꯥꯎꯖꯝ ꯀꯟꯁꯇ꯭ꯔꯛꯁꯟꯒꯤ ꯑꯣꯐꯤꯁꯇ ꯂꯩꯈꯤ꯫ ꯑꯗꯨꯕꯨ ꯉꯔꯥꯡ ꯅꯨꯡꯊꯤꯜ ꯄꯨꯡ 2ꯔꯣꯝ ꯇꯥꯕ ꯃꯇꯝꯗ ꯃꯍꯥꯛꯅ ꯂꯩꯔꯤꯕ ꯀꯥ ꯑꯗꯨꯗ ꯁꯤꯔꯒ ꯂꯩꯔꯝꯕꯅꯤ ꯍꯥꯏꯔꯦ꯫ ꯃꯍꯥꯛ ꯗꯣꯛꯇꯔꯗꯒꯤ ꯄꯨꯊꯔꯛꯂꯕ ꯃꯇꯨꯡ ꯑꯃꯨꯛ ꯍꯟꯅ ꯎꯆꯤ ꯍꯤꯗꯥꯛ ꯆꯥꯔꯝꯒꯗ꯭ꯔꯥ ꯍꯥꯏꯕꯒꯤ ꯆꯤꯡꯅꯕ ꯊꯧꯅꯥꯎꯖꯝ ꯀꯟꯁꯇ꯭ꯔꯛꯁꯟꯒꯤ ꯁ꯭ꯇꯥꯐꯁꯤꯡꯗ ꯂꯩ ꯍꯥꯏꯔꯦ꯫ ꯊꯧꯗꯣꯛ ꯑꯗꯨꯒ ꯃꯔꯤ ꯂꯩꯅꯅ ꯂꯝꯐꯦꯜ ꯄꯨꯂꯤꯁ ꯁ꯭ꯇꯦꯁꯟꯅ UD case ꯑꯃ ꯂꯧꯈꯠꯇꯨꯅ ꯂꯩꯈꯤꯗ꯭ꯔꯕ ꯃꯤꯑꯣꯏ ꯑꯗꯨꯒꯤ ꯑꯁꯤꯕ ꯍꯛꯆꯥꯡ ꯑꯗꯨ ꯉꯁꯤ ꯔꯤꯝꯁꯀꯤ ꯃꯣꯔꯒꯇ ꯄꯣꯁꯠꯃꯣꯔꯇꯦꯝ ꯇꯧꯔꯒ ꯏꯃꯨꯡ ꯃꯅꯨꯡꯗ ꯁꯤꯟꯅꯈ꯭ꯔꯦ ꯍꯥꯏꯔꯦ꯫ ꯑꯇꯣꯞꯄ ꯊꯧꯗꯣꯛ ꯑꯃꯗꯅ ꯕꯤꯁꯅꯨꯄꯨꯔ ꯗꯤꯁꯇ꯭ꯔꯤꯛꯀꯤ ꯀꯨꯝꯕꯤ ꯄꯨꯂꯤꯁ ꯁ꯭ꯇꯦꯁꯟꯅ ꯀꯣꯟꯕ ꯀꯨꯝꯕꯤ ꯀꯣꯂꯦꯖꯀꯤ ꯏꯟꯗꯣꯔ ꯁ꯭ꯇꯦꯗꯤꯌꯝ ꯁꯦꯝꯒꯠ ꯁꯥꯒꯠꯄꯒꯤ ꯊꯕꯛ ꯁꯨꯕ ꯌꯥꯎꯕ ꯁꯤꯟꯃꯤ ꯑꯃ ꯉꯔꯥꯡ ꯅꯨꯃꯤꯗꯥꯡ ꯄꯨꯡ 8ꯔꯣꯝ ꯇꯥꯕ ꯃꯇꯝꯗ ꯃꯍꯥꯛꯅ ꯊꯕꯛ ꯁꯨꯔꯤꯕ ꯃꯐꯝ ꯑꯗꯨꯗ ꯊꯧꯔꯤ ꯌꯥꯜꯂꯒ ꯁꯤꯔꯝꯂꯦ꯫ ꯄꯨꯂꯤꯁꯇꯒꯤ ꯐꯪꯕ ꯄꯥꯎꯗ ꯂꯩꯈꯤꯗ꯭ꯔꯕ ꯃꯤꯑꯣꯏ ꯑꯗꯨꯒꯤ ꯃꯃꯤꯡ ꯂꯥꯏꯁ꯭ꯔꯝ ꯑꯃꯔꯖꯤꯠ, ꯑꯦꯂꯥꯏꯁ ꯊꯦꯄꯨ, ꯆꯍꯤ 21, ꯑꯄꯣꯛꯄ ꯏꯉꯣꯆꯥ ꯀꯧꯏ, ꯅ꯭ꯌꯨ ꯀꯩꯊꯦꯜꯃꯥꯟꯕꯤꯗꯒꯤꯅꯤ ꯍꯥꯏꯔꯤ꯫ ꯃꯊꯪꯃꯛ ꯍꯥꯎꯀꯤꯞꯅ ꯂꯥꯜꯍꯧꯂꯨꯞ GVDRK ꯂꯤꯡꯈꯠꯈꯤꯕꯒꯤ ꯃꯔꯝ ꯑꯏꯕ ꯆꯦ ꯄꯤꯗꯨꯅ ꯀꯣꯔꯠꯇ ꯀ꯭ꯂꯦꯔꯤꯐꯥꯏ ꯇꯧꯈ꯭ꯔꯦ꯫ ꯃꯦꯟꯂꯦꯟ ꯏꯟꯗꯤꯌꯥꯒꯤ ꯃꯊꯛꯇ ꯂꯥꯟ ꯍꯧꯗꯨꯅ ꯇꯣꯉꯥꯟꯕ ꯀꯨꯀꯤ ꯅꯦꯁꯟ ꯑꯃ ꯁꯦꯝꯅꯅꯕꯒꯤꯗꯃꯛ ꯀꯟꯁꯄꯤꯔꯦꯁꯤ ꯇꯧꯕ ꯑꯃꯗꯤ ꯀꯥꯡꯂꯨꯞ ꯃꯁꯦꯜꯒꯤ ꯃꯔꯛꯇ ꯅꯨꯡꯁꯤꯅꯗꯅꯕ ꯊꯧꯁꯤꯜ ꯁꯤꯟꯕꯒꯤ ꯆꯥꯔꯖꯁꯤꯡꯗ ꯐꯥꯔꯕ ꯃꯦꯗꯤꯌꯥ ꯏꯟꯐ꯭ꯂꯨꯑꯦꯟꯁꯔ ꯆꯨꯔꯆꯥꯟꯄꯨꯔ ꯗꯤꯁꯇ꯭ꯔꯤꯛꯀꯤ ꯃꯣꯜꯅꯣꯝ ꯚꯤꯂꯦꯖꯇꯒꯤ ꯃꯥꯔꯊꯥꯡꯃꯛ ꯍꯥꯎꯀꯤꯞ, ꯆꯍꯤ 37, ꯑꯄꯣꯛꯄ ꯂꯤꯡꯈꯣꯁꯩ ꯍꯥꯎꯀꯤꯞꯅ ꯀꯔꯤꯒꯤꯗꯃꯛ ꯃꯍꯥꯛꯅ Government of the People's Democratic Republic of Kukiland, GPDRK ꯂꯤꯡꯈꯠꯈꯤꯕꯅꯣ ꯍꯥꯏꯕꯗꯨ ꯃꯍꯥꯛꯀꯤ ꯔꯤꯇꯟ ꯁ꯭ꯇꯦꯠꯃꯦꯟꯠ ꯄꯤꯗꯨꯅ ꯀꯣꯔꯠꯇ ꯉꯁꯤ ꯑꯦꯛꯁꯄ꯭ꯂꯦꯟ ꯇꯧꯈ꯭ꯔꯦ꯫ ꯉꯔꯥꯡ ꯗꯤꯁꯇ꯭ꯔꯤꯛ ꯑꯦꯟ ꯁꯦꯁꯟ ꯖꯖ ꯏꯝꯐꯥꯜ ꯋꯦꯁꯅ ꯃꯥꯔꯊꯥꯡꯃꯛ ꯍꯥꯎꯀꯤꯞꯀꯤ ꯀꯥꯎꯟꯁꯤꯜꯅ ꯊꯥꯔꯛꯄ ꯃꯍꯥꯛꯀꯤ ꯕꯦꯜ ꯍꯤꯌꯥꯔꯤꯡ ꯍꯧꯕ ꯅꯨꯃꯤꯠꯇ ꯃꯍꯥꯛꯀꯤ ꯀꯥꯎꯟꯁꯤꯜꯅ ꯃꯥꯔꯊꯥꯡꯃꯛ ꯍꯥꯎꯀꯤꯞ ꯃꯁꯥꯅ ꯁꯥꯏꯟ ꯇꯧꯗꯨꯅ ꯀꯔꯤ ꯃꯔꯝꯒꯤꯗꯃꯛ GPDRK ꯂꯤꯡꯈꯠꯈꯤꯕꯅꯣ ꯍꯥꯏꯕꯒꯤ ꯑꯦꯛꯁꯄ꯭ꯂꯦꯅꯦꯁꯟ ꯏꯪꯂꯤꯁꯇ ꯏꯗꯨꯅ ꯃꯍꯥꯛꯀꯤ ꯀꯥꯎꯟꯁꯤꯜꯒꯤ ꯈꯨꯠꯊꯥꯡꯗ ꯀꯣꯔꯠꯇ ꯁꯕꯃꯤꯠ ꯇꯧꯍꯟꯈꯤ꯫ ꯀꯣꯔꯠꯇ ꯁꯕꯃꯤꯠ ꯇꯧꯔꯛꯈꯤ꯫ ꯃꯥꯔꯊꯥꯡꯃꯛ ꯍꯥꯎꯀꯤꯞꯀꯤ ꯑꯦꯛꯁꯄ꯭ꯂꯦꯅꯦꯁꯟꯗ ꯑꯁꯨꯝꯅ ꯄꯜꯂꯤ, ꯍ꯭ꯌꯨꯃꯦꯟ ꯔꯥꯏꯠꯁ ꯑꯦꯛꯇꯤꯚꯤꯁ ꯑꯃ ꯑꯣꯏꯅ ꯀꯨꯀꯤ ꯀꯝꯃꯨꯅꯤꯇꯤꯒꯤ ꯏꯁꯨꯁꯤꯡꯗꯒꯤ ꯊꯩꯗꯣꯛꯇꯅ ꯂꯥꯛꯄꯅꯤ꯫ GPDRK ꯂꯤꯡꯈꯠꯈꯤꯕ ꯑꯁꯤ ꯀꯨꯀꯤ ꯀꯝꯃꯨꯅꯤꯇꯤꯒꯤ ꯑꯥꯏꯗꯤꯌꯣꯂꯣꯖꯤꯁꯤꯡ ꯄ꯭ꯔꯖꯥ ꯃꯤꯌꯥꯝꯗ ꯁꯦꯡꯗꯣꯛꯅ ꯑꯃꯗꯤ ꯃꯇꯝ ꯈꯔꯒꯤ ꯑꯣꯏꯅ ꯃꯦꯇꯔ ꯑꯁꯤꯗ ꯑꯦꯋꯥꯔꯅꯦꯁ ꯄꯤꯅꯅꯕꯒꯤꯗꯃꯛ ꯂꯤꯡꯈꯠꯈꯤꯕꯅꯤ꯫ ꯑꯥꯏꯗꯤꯌꯣꯂꯣꯖꯤꯁꯤꯡ ꯄ꯭ꯔꯖꯥ ꯃꯤꯌꯥꯝꯗ ꯁꯟꯗꯣꯛꯅꯕꯅꯤ, ꯃꯇꯝ ꯈꯔꯒꯤ ꯑꯣꯏꯅ ꯃꯦꯇꯔ ꯑꯁꯤꯗ ꯑꯦꯋꯥꯔꯅꯦꯁ ꯄꯤꯅꯅꯕꯒꯤꯗꯃꯛ ꯂꯤꯡꯈꯠꯈꯤꯕꯅꯤ꯫ ꯑꯗꯨꯒ ꯃꯍꯥꯛꯅ GPDRKꯒ ꯃꯔꯤ ꯂꯩꯅꯅ ꯇꯧꯒꯗꯕꯁꯤꯡ ꯍꯧꯖꯤꯛ ꯇꯧꯕ ꯂꯣꯏꯔꯦ꯫ ꯃꯍꯥꯛ ꯍ꯭ꯌꯨꯃꯦꯟ ꯔꯥꯏꯠꯁꯀꯤ ꯑꯦꯛꯇꯤꯚꯤꯁꯁꯤꯡꯗ ꯑꯦꯇꯦꯟꯁꯟ ꯄꯤꯕ ꯍꯧꯔꯒꯅꯤ ꯍꯥꯏꯅ ꯑꯦꯛꯁꯄ꯭ꯂꯦꯟ ꯇꯧꯈꯤ꯫ ꯃꯥꯔꯊꯥꯡꯃꯛ ꯍꯥꯎꯀꯤꯞꯀꯤ ꯔꯤꯇꯟ ꯑꯦꯛꯁꯄ꯭ꯂꯦꯅꯦꯁꯟ ꯑꯁꯤ ꯀꯣꯔꯠꯇ ꯁꯕꯃꯤꯠ ꯇꯧꯈꯤꯕꯒ ꯂꯣꯏꯅꯅ ꯃꯍꯥꯛꯀꯤ ꯕꯦꯜ ꯍꯤꯌꯥꯔꯤꯡ ꯑꯁꯤ ꯀꯣꯟꯅ ꯇꯥꯔꯕ ꯃꯇꯨꯡ ꯃꯊꯪꯒꯤ ꯍꯤꯌꯥꯔꯤꯡ ꯖꯨꯟ 21ꯗ ꯃꯇꯝ ꯄꯤꯈꯤ꯫ ꯉꯁꯤꯒꯤ ꯕꯦꯜ ꯍꯤꯌꯥꯔꯤꯡ ꯑꯗꯨꯗ ꯃꯍꯥꯛꯀꯤ ꯀꯥꯎꯟꯁꯤꯜꯅ ꯔꯤꯄ꯭ꯔꯖꯦꯟꯠ ꯇꯧꯈꯤ, ꯂꯣꯏꯅꯅ ꯒꯚꯔꯟꯃꯦꯟꯠꯀꯤ PPꯅ ꯔꯦꯁꯄꯣꯟꯗꯦꯟꯠꯀꯤ ꯔꯤꯄ꯭ꯔꯖꯦꯟꯠ ꯇꯧꯈꯤ꯫ ꯔꯦꯁꯄꯣꯟꯗꯦꯟꯠꯀꯤ ꯃꯥꯏꯀꯩꯗꯒꯤ ꯕꯦꯜ ꯑꯣꯕꯖꯦꯛꯁꯟ ꯔꯤꯄꯣꯔꯠ ꯄꯤꯔꯗꯨꯅ ꯑꯁꯨꯝꯅ ꯄꯜꯂꯤ, ꯃꯥꯔꯊꯥꯡꯃꯛ ꯍꯥꯎꯀꯤꯞ GPDRK ꯀꯧꯕ ꯂꯥꯜꯍꯧꯂꯨꯞ ꯒ꯭ꯔꯨꯞ ꯑꯃ ꯂꯤꯡꯈꯠꯇꯨꯅ ꯏꯟꯗꯤꯌꯥ ꯒꯚꯔꯟꯃꯦꯟꯠꯀꯤ ꯃꯊꯛꯇ ꯂꯥꯜꯍꯧꯗꯨꯅ ꯏꯟꯗꯤꯌꯥꯗꯒꯤ ꯇꯣꯉꯥꯟ ꯇꯥꯅ ꯂꯩꯅꯅꯕ ꯂꯩꯕ ꯀꯟꯁꯄꯤꯔꯦꯁꯤ ꯇꯧꯏ ꯍꯥꯏꯅ ꯏꯝꯐꯥꯜ PSꯇ ꯀꯝꯄ꯭ꯂꯦꯟ ꯑꯃ ꯂꯥꯛꯄꯗꯒꯤ ꯃꯥꯒꯤ ꯃꯊꯛꯇ ꯄꯨꯂꯤꯁꯅ ꯏꯟꯚꯦꯁꯇꯤꯒꯦꯁꯟ ꯇꯧꯗꯨꯅ ꯂꯥꯛꯄꯅꯤ, ꯑꯗꯨꯒ ꯒ꯭ꯔꯨꯞ ꯑꯁꯤꯒꯤ ꯊꯧ ꯄꯨꯕ ꯃꯤꯑꯣꯏ ꯑꯍꯨꯝꯒꯤ ꯃꯃꯤꯡꯁꯨ ꯈꯪꯕ ꯉꯝꯈ꯭ꯔꯦ ꯍꯥꯏꯔꯤ꯫ ꯃꯁꯤꯒ ꯂꯣꯏꯅꯅ ꯃꯍꯥꯛꯀꯤ ꯃꯊꯛꯇ ꯄꯨꯂꯤꯁꯅ ꯄ꯭ꯔꯤꯂꯤꯃꯤꯅꯔꯤ ꯏꯟꯀ꯭ꯋꯥꯔꯤ ꯆꯠꯊꯕ ꯃꯇꯝꯗ ꯈꯪꯕ ꯉꯝꯂꯦ ꯃꯗꯨꯗꯤ ꯃꯍꯥꯛ ꯑꯁꯤ ꯌꯥꯝꯅ ꯑꯦꯛꯇꯤꯚ ꯑꯣꯏꯕ ꯁꯣꯁꯤꯌꯦꯜ ꯃꯦꯗꯤꯌꯥ ꯏꯟꯐ꯭ꯂꯨꯑꯦꯟꯁꯔ ꯑꯃꯅꯤ꯫ ꯑꯣꯖꯥ ꯑꯃꯁꯨꯡ ꯀ꯭ꯂꯥꯁꯔꯨꯝ ꯁꯨꯅ ꯂꯩꯇꯕꯅ ꯆꯌꯣꯜ ꯑꯃ ꯂꯥꯏꯔꯤꯛ ꯇꯝꯂꯒ ꯆꯌꯣꯜ ꯑꯃ ꯁꯨꯇꯤ ꯊꯥꯔꯝꯂꯦ ꯑꯦꯝꯁꯨ꯫ ꯑꯦꯝꯁꯨꯅ ꯂꯤꯁꯥꯡ ꯁꯤꯠꯅ ꯆꯠꯊꯗꯨꯅ ꯂꯥꯛꯄ ꯀꯦꯝꯄꯦꯟ ꯐꯣꯔ ꯇꯣꯇꯦꯜ ꯑꯦꯖꯨꯀꯦꯁꯟꯒꯤ ꯃꯈꯥꯗ ꯉꯁꯤ ꯑꯦꯝꯁꯨ ꯕꯤꯁꯅꯨꯄꯨꯔ ꯗꯤꯁꯇ꯭ꯔꯤꯛ ꯀꯃꯤꯇꯤꯒꯤ ꯍ꯭ꯌꯨꯃꯦꯟ ꯔꯤꯁꯣꯔꯁ ꯗꯤꯕꯂꯞꯃꯦꯟꯠꯒꯤ ꯁꯦꯀ꯭ꯔꯦꯇꯔꯤ MD ꯁꯥꯍꯤꯔ ꯈꯥꯟꯅ ꯂꯨꯆꯤꯡꯕ ꯇꯤꯝ ꯑꯃꯅ ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯕ ꯀ꯭ꯋꯥꯛꯇꯥ ꯍꯥꯏ ꯁ꯭ꯀꯨꯜꯒꯤ ꯐꯤꯕꯝꯒꯤ ꯃꯇꯥꯡꯗ ꯌꯦꯡꯁꯤꯟ ꯈꯣꯡꯖꯪ ꯑꯃ ꯆꯠꯈ꯭ꯔꯦ꯫ ꯈꯣꯡꯆꯠ ꯑꯗꯨꯗ ꯁ꯭ꯀꯨꯜ ꯑꯗꯨꯗ ꯀ꯭ꯂꯥꯁ 1ꯗꯒꯤ 10 ꯐꯥꯎꯕꯗ ꯄꯨꯟꯅ ꯃꯍꯩꯔꯣꯏ 300ꯔꯣꯝ ꯂꯩꯕ ꯊꯦꯡꯅꯈꯤ꯫ ꯂꯥꯏꯕꯛ ꯊꯤꯕꯗꯤ ꯁ꯭ꯀꯨꯜ ꯑꯁꯤꯒꯤ ꯂꯩꯐꯝ ꯊꯣꯛꯄ ꯑꯣꯖꯥ ꯑꯁꯤ 20ꯒꯤ ꯃꯊꯛꯇꯅꯤ꯫ ꯑꯗꯨꯕꯨ ꯑꯣꯖꯥ ꯅꯤꯄꯥꯟ ꯈꯛꯇꯅ ꯋꯥꯅ ꯇꯥꯛꯄꯤ ꯇꯝꯕꯤꯔꯝꯕ ꯊꯦꯡꯅꯔꯛꯈꯤ꯫ ꯁ꯭ꯀꯨꯜ ꯑꯁꯤꯒꯤ ꯇꯉꯥꯏ ꯐꯗꯅ ꯑꯣꯖꯥ ꯋꯥꯠꯂꯤꯕ ꯑꯁꯤꯒꯤ ꯌꯦꯡꯂꯒ ꯁ꯭ꯀꯨꯜ ꯑꯣꯊꯣꯔꯤꯇꯤꯅ ꯑꯣꯖꯥ ꯑꯅꯤ ꯀꯟꯇ꯭ꯔꯦꯛ ꯕꯦꯁꯤꯁꯇ ꯊꯝꯗꯨꯅ ꯌꯥꯝꯅ ꯋꯥꯅ ꯃꯍꯩꯔꯣꯏꯁꯤꯡ ꯇꯥꯛꯄꯤ ꯇꯝꯕꯤꯔꯝꯈꯤ꯫ ꯁꯨꯞꯅꯇꯒꯤ ꯀ꯭ꯂꯥꯁꯔꯨꯝ ꯇꯔꯨꯛ ꯈꯛꯇꯃꯛ ꯂꯩꯕꯅ ꯁ꯭ꯀꯨꯜ ꯑꯁꯤꯒꯤ ꯑꯣꯖꯥꯁꯤꯡ ꯑꯃꯁꯨꯡ ꯃꯍꯩꯔꯣꯏꯁꯤꯡꯗ ꯃꯇꯝ ꯁꯥꯡꯅ ꯆꯥꯎꯅ ꯑꯋꯥꯕ ꯀꯌꯥ ꯃꯥꯌꯣꯛꯅꯔꯝꯕ ꯑꯁꯤꯅꯤ꯫ ꯀ꯭ꯂꯥꯁꯔꯨꯝ ꯃꯔꯥꯡ ꯀꯥꯏꯅ ꯂꯩꯕꯒꯤ ꯃꯍꯨꯠꯇ ꯂꯩꯐꯝ ꯊꯣꯛꯄ ꯔꯨꯝ ꯐꯥꯎꯕ ꯃꯁꯤꯡ ꯁꯨꯅ ꯂꯩꯉꯥꯛꯅ ꯊꯝꯕ ꯉꯝꯗꯕꯅ ꯃꯥꯏꯀꯩ ꯑꯗꯣꯝꯒꯤ ꯃꯤꯌꯥꯝꯅ ꯀꯩꯗꯧꯉꯩ ꯃꯊꯧ ꯇꯥꯕ ꯔꯨꯝꯁꯤꯡ ꯑꯁꯤ ꯁꯦꯝꯒꯠ ꯁꯥꯒꯠꯀꯗꯧꯔꯤꯕꯅꯣ ꯍꯥꯏꯅ ꯉꯥꯏꯔꯒ ꯂꯩꯍꯧꯔꯤ꯫ ꯀ꯭ꯂꯥꯁꯔꯨꯝ ꯁꯨꯗꯕꯅ ꯃꯔꯝ ꯑꯣꯏꯔꯒ ꯁ꯭ꯀꯨꯜ ꯑꯁꯤꯒꯤ ꯃꯍꯩꯔꯣꯏꯁꯤꯡꯗ ꯃꯄꯨꯡ ꯐꯥꯕ ꯀ꯭ꯂꯥꯁ ꯑꯃ ꯐꯪꯅꯅꯕ ꯍꯣꯠꯅꯕꯗ ꯑꯋꯥꯕ ꯀꯌꯥ ꯃꯥꯌꯣꯛꯅꯔꯤ꯫ ꯀ꯭ꯂꯥꯁꯔꯨꯝ ꯇꯔꯨꯛ ꯈꯛꯇ ꯂꯩꯕꯅ ꯃꯍꯩꯔꯣꯏꯁꯤꯡ ꯐꯝꯕ ꯆꯟꯗꯕꯒꯤ ꯑꯋꯥꯕ ꯑꯁꯤꯅ ꯃꯔꯝ ꯑꯣꯏꯔꯒ ꯀ꯭ꯂꯥꯁ ꯋꯥꯏꯁ ꯈꯥꯏꯗꯣꯛꯇꯨꯅ ꯆꯌꯣꯜ ꯑꯃ ꯀ꯭ꯂꯥꯁ ꯇꯧꯔꯒ ꯆꯌꯣꯜ ꯑꯃ ꯁꯨꯇꯤ ꯊꯥꯕꯒꯤ ꯁꯤꯁꯇꯦꯝ ꯑꯃꯁꯨ ꯁ꯭ꯀꯨꯜ ꯑꯁꯤꯗ ꯎꯕ ꯐꯪꯂꯛꯂꯤ꯫ ꯃꯍꯩꯔꯣꯏ ꯑꯃꯒꯤ ꯄꯨꯟꯁꯤꯗ ꯆꯌꯣꯜ ꯑꯃ ꯁꯨꯇꯤ ꯊꯥꯕ ꯍꯥꯏꯕꯁꯤ ꯈ꯭ꯋꯥꯏꯗꯒꯤ ꯐꯪꯖꯕ ꯑꯃꯅꯤ꯫ ꯃꯁꯤꯗ ꯉꯁꯤꯒꯤ ꯀꯝꯄꯤꯇꯤꯇꯤꯚ ꯑꯣꯏꯕ ꯃꯇꯝ ꯑꯁꯤꯗ ꯁ꯭ꯀꯨꯜ ꯑꯁꯤꯗ ꯃꯍꯩ ꯇꯝꯂꯤꯕ ꯃꯍꯩꯔꯣꯏꯁꯤꯡ ꯅꯤꯡꯉꯝꯗꯅ ꯅꯤꯡꯉꯝꯗ ꯋꯥꯅ ꯃꯍꯩ ꯇꯝꯂꯝꯕ ꯊꯦꯡꯅꯈꯤ꯫ ꯍꯥꯏꯔꯤꯕ ꯐꯤꯕꯝ ꯑꯁꯤꯗꯒꯤ ꯐꯒꯠꯅꯕ ꯁꯔꯨꯛ ꯑꯃ ꯑꯣꯏꯅ ꯊꯦꯡꯂꯕꯁꯨ ꯊꯦꯡꯂ ꯂꯩꯉꯥꯛꯅ ꯁ꯭ꯀꯨꯜ ꯐꯒꯠꯍꯟꯁꯤ ꯃꯤꯁꯟꯒꯤ ꯑꯅꯤꯁꯨꯕ ꯐꯦꯖꯇ ꯁ꯭ꯀꯨꯜ ꯑꯁꯤ ꯌꯥꯎꯗꯨꯅ ꯍꯧꯖꯤꯛ ꯔꯨꯝ ꯑꯦꯛꯁꯇꯦꯟꯁꯟ ꯇꯧꯅꯅꯕꯒꯤꯗꯃꯛ ꯁꯦꯝꯒꯠ ꯁꯥꯒꯠꯂꯝꯕ ꯊꯦꯡꯅꯈꯤ꯫ ꯁ꯭ꯀꯨꯜ ꯑꯁꯤꯒꯤ ꯇꯉꯥꯏ ꯐꯗꯅ ꯋꯥꯠꯇꯨꯅ ꯂꯩꯔꯤꯕ ꯔꯨꯝꯁꯤꯡ ꯁꯦꯝꯒꯠ ꯁꯥꯒꯠꯂꯤꯕ ꯑꯁꯤ ꯑꯄꯤꯕ ꯃꯇꯝꯗ ꯃꯇꯝ ꯆꯥꯅ ꯊꯕꯛ ꯑꯁꯤꯕꯨ ꯄꯥꯏꯕꯤꯔꯤꯕ ꯃꯤꯑꯣꯏꯅ ꯂꯣꯏꯁꯤꯟꯗꯨꯅ ꯃꯍꯩꯔꯣꯏꯁꯤꯡꯗ ꯁꯤꯟꯅꯅꯕ ꯃꯍꯩꯔꯣꯏ ꯂꯨꯞ ꯑꯁꯤꯅ ꯑꯄꯤꯜ ꯇꯧꯔꯤ꯫ ꯂꯣꯏꯅꯅ ꯍꯧꯖꯤꯛ ꯍꯧꯖꯤꯛ ꯃꯍꯩꯔꯣꯏꯁꯤꯡꯕꯨ ꯇꯥꯛꯄꯤ ꯇꯝꯕꯤꯅꯅꯕ ꯇꯉꯥꯏ ꯐꯗꯅ ꯂꯩꯐꯝ ꯊꯣꯛꯄ ꯑꯣꯖꯥꯁꯤꯡ ꯂꯩꯇꯕꯅ ꯊꯦꯡꯅꯔꯤꯕ ꯑꯋꯥꯕ ꯑꯁꯤ ꯑꯊꯨꯕ ꯃꯇꯝꯗ ꯃꯔꯤ ꯂꯩꯅꯕ ꯂꯩꯉꯥꯛꯀꯤ ꯗꯤꯄꯥꯔꯠꯃꯦꯟꯠꯅ ꯃꯤꯠꯌꯦꯡ ꯆꯪꯗꯨꯅ ꯁ꯭ꯀꯨꯜ ꯑꯁꯤꯒꯤ ꯇꯉꯥꯏ ꯐꯗꯅ ꯂꯩꯐꯝ ꯊꯣꯛꯄ ꯑꯣꯖꯥꯁꯤꯡ ꯂꯩꯍꯟꯅꯅꯕ ꯂꯩꯉꯥꯛꯀꯤ ꯄꯨꯛꯅꯤꯡ ꯆꯤꯡꯁꯤꯜꯂꯤ ꯍꯥꯏꯔꯤ꯫ ꯄꯨꯂꯤꯁ ꯀꯣꯟꯁꯇꯦꯕꯜ ꯑꯃ ꯕ꯭ꯔꯥꯎꯟ ꯁꯨꯒꯔ ꯀꯦꯖꯤ 3ꯒ ꯀꯣꯟꯅꯅ ꯐꯥꯔꯦ, ꯁꯁꯄꯦꯟ ꯇꯧꯈ꯭ꯔꯦ꯫ ꯁ꯭ꯇꯦꯠ ꯒꯚꯔꯟꯃꯦꯟꯠꯅ ꯋꯥꯔ ꯑꯣꯟ ꯗ꯭ꯔꯒꯁ ꯑꯅꯤꯁꯨꯕ ꯇꯥꯡꯀꯛꯀꯤ ꯃꯅꯨꯡ ꯆꯟꯅ ꯗ꯭ꯔꯒ ꯐꯥꯕ ꯉꯝꯕ ꯄꯨꯂꯤꯁꯇ ꯁꯦꯜꯒꯤ ꯃꯅꯥ ꯄꯤꯗꯨꯅ ꯄꯨꯛꯅꯤꯡ ꯊꯧꯒꯠꯂꯕꯁꯨ, ꯉꯔꯥꯡ ꯏꯝꯐꯥꯜ ꯁꯥꯏꯀꯨꯜ ꯂꯝꯕꯤꯒꯤ ꯄꯣꯔꯨꯝ ꯂꯤꯛꯂꯤ ꯑꯦꯔꯤꯌꯥꯗ ꯅꯥꯔꯀꯣꯇꯤꯛꯁ ꯑꯦꯟ ꯑꯦꯐꯦꯌꯔꯁ ꯑꯣꯐ ꯕꯣꯔꯗꯔꯒꯤ ꯇꯤꯝꯅ ꯐ꯭ꯔꯤꯁꯀꯤꯡ ꯑꯃꯁꯨꯡ ꯆꯦꯀꯤꯡ ꯆꯠꯊꯕꯗ ꯃꯅꯤꯄꯨꯔ ꯄꯨꯂꯤꯁ ꯗꯤꯄꯥꯔꯠꯃꯦꯟꯠꯇ ꯀꯣꯟꯁꯇꯦꯕꯜ ꯑꯣꯏꯕ ꯅꯨꯄꯥ ꯑꯃ ꯕ꯭ꯔꯥꯎꯟ ꯁꯨꯒꯔ ꯀꯤꯂꯣꯒ꯭ꯔꯥꯝ 3ꯒ ꯀꯣꯟꯅꯅ ꯐꯥꯔꯦ꯫ ꯗ꯭ꯔꯒ ꯄꯨꯔꯝꯕ ꯀꯣꯟꯁꯇꯦꯕꯜ ꯊꯕꯛꯇꯒꯤ ꯁꯁꯄꯦꯟ ꯇꯧꯈ꯭ꯔꯦ ꯍꯥꯏꯔꯤ꯫ ꯗ꯭ꯔꯒ ꯀꯣꯟꯅꯅ ꯐꯥꯔꯕ ꯀꯣꯟꯁꯇꯦꯕꯜ ꯑꯗꯨꯒꯤ ꯃꯃꯤꯡꯅ ꯁꯥꯏꯂꯦꯟꯊꯥꯡ ꯀꯤꯂꯣꯡ, ꯆꯍꯤ 31, ꯑꯄꯣꯛꯄꯒꯤ ꯃꯤꯡ ꯊꯥꯡꯈꯣꯁꯥꯠ ꯀꯤꯂꯣꯡ ꯀꯧꯏ꯫ ꯃꯍꯥꯛ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯊꯥꯡꯈꯣꯟꯐꯥꯏ ꯚꯤꯂꯦꯖꯇꯒꯤꯅꯤ ꯍꯥꯏꯔꯤ꯫ ꯃꯅꯤꯄꯨꯔ ꯄꯨꯂꯤꯁꯀꯤ PROꯅ ꯊꯥꯗꯣꯔꯛꯄ ꯆꯦꯔꯣꯜ ꯑꯃꯅ ꯍꯥꯏ, ꯉꯔꯥꯡ ꯅꯨꯡꯊꯤꯜ ꯄꯨꯡ 3 ꯃꯤꯅꯤꯠ 40 ꯇꯥꯕ ꯃꯇꯝꯗ ꯅꯥꯞ ꯄꯨꯂꯤꯁ ꯁ꯭ꯇꯦꯁꯟꯒꯤ ꯇꯤꯝꯅ ꯏꯝꯐꯥꯜ ꯁꯥꯏꯈꯨꯜ ꯂꯝꯕꯤꯗ ꯂꯩꯕ ꯄꯣꯔꯣꯝ ꯂꯤꯛꯂꯤ ꯑꯦꯔꯤꯌꯥꯗ ꯐ꯭ꯔꯤꯁꯀꯤꯡ ꯑꯃꯁꯨꯡ ꯆꯦꯀꯤꯡ ꯆꯠꯊꯕꯗ ꯁꯥꯏꯂꯦꯟꯊꯥꯡ ꯀꯤꯂꯣꯡ ꯑꯁꯤ ꯕ꯭ꯔꯥꯎꯟ ꯁꯨꯒꯔ ꯀꯤꯂꯣꯒ꯭ꯔꯥꯝ 3ꯒ ꯀꯣꯟꯅꯅ ꯐꯥꯕ ꯉꯝꯈꯤ꯫ ꯃꯍꯥꯛꯄꯨ ꯋꯥꯍꯪ ꯄꯥꯎꯍꯪ ꯇꯧꯕꯗ ꯃꯍꯥꯛ ꯑꯁꯤ ꯕꯤꯁꯅꯨꯄꯨꯔ ꯗꯤꯁꯇ꯭ꯔꯤꯛ ꯄꯨꯂꯤꯁꯀꯤ ꯔꯤꯖꯥꯔꯚ ꯂꯥꯏꯟꯗ ꯂꯩꯕ ꯄꯨꯂꯤꯁ ꯀꯣꯟꯁꯇꯦꯕꯜ ꯑꯃꯅꯤ ꯍꯥꯏꯕ ꯈꯪꯕ ꯉꯝꯈꯤ꯫ ꯃꯉꯣꯟꯗꯒꯤ SP ꯕꯤꯁꯅꯨꯄꯨꯔꯅ ꯏꯁꯨ ꯇꯧꯕ ꯁꯥꯔꯚꯤꯁ ꯑꯥꯏꯗꯦꯟꯇꯤꯇꯤ ꯀꯥꯔꯗꯁꯨ ꯐꯪꯕ ꯉꯝꯈꯤ꯫ ꯅꯥꯞ ꯄꯨꯂꯤꯁ ꯁ꯭ꯇꯦꯁꯟꯅ ꯕ꯭ꯔꯥꯎꯟ ꯁꯨꯒꯔ ꯀꯦꯖꯤ 3ꯒ ꯀꯣꯟꯅꯅ ꯃꯍꯥꯛꯅ ꯊꯧꯔꯛꯈꯤꯕ ꯔꯦꯖꯤꯁꯇ꯭ꯔꯦꯁꯟ ꯅꯝꯕꯔ ꯌꯥꯎꯗꯕ ꯍꯤꯒꯣꯛ ꯃꯆꯨꯒꯤ ꯑꯦꯛꯇꯤꯚꯥ ꯑꯃꯒ ꯀꯣꯟꯅꯅ ꯃꯍꯥꯛꯄꯨ ꯑꯥꯏꯟꯒꯤ ꯑꯣꯏꯕ ꯐꯣꯔꯃꯦꯂꯤꯇꯤꯁꯤꯡ ꯂꯧꯈꯠꯇꯨꯅ ꯐꯥꯈꯤ꯫ ꯃꯍꯥꯛꯀꯤ ꯃꯊꯛꯇ FIR ꯑꯃ ꯂꯧꯈꯠꯂꯦ ꯍꯥꯏꯔꯤ꯫ ꯄꯟꯕ ꯌꯥꯏ, ꯁ꯭ꯇꯦꯠ ꯒꯚꯔꯟꯃꯦꯟꯠꯅ ꯋꯥꯔ ꯑꯣꯟ ꯗ꯭ꯔꯒꯁ ꯑꯅꯤꯁꯨꯕ ꯇꯥꯡꯀꯛꯀꯤ ꯑꯀꯟꯕ ꯀꯦꯝꯄꯦꯟ ꯆꯠꯊꯔꯤꯉꯩ ꯍꯧꯈꯤꯕ ꯃꯦ ꯊꯥꯗꯁꯨ ꯀꯥꯡꯄꯣꯛꯄꯤ ꯄꯨꯂꯤꯁꯀꯤ ꯇꯤꯝ ꯑꯃꯅ ꯍꯦꯔꯣꯏꯟ ꯀꯤꯂꯣꯒ꯭ꯔꯥꯝ 2.131ꯒ ꯅꯨꯄꯥ ꯑꯍꯨꯝ ꯐꯥꯕꯗ ꯃꯅꯤꯄꯨꯔ ꯄꯨꯂꯤꯁ ꯗꯤꯄꯥꯔꯠꯃꯦꯟꯠꯇ ꯍꯦꯗ ꯀꯣꯟꯁꯇꯦꯕꯜ ꯑꯃ ꯌꯥꯎꯔꯝꯕꯗꯒꯤ ꯊꯕꯛꯇꯒꯤ ꯁꯁꯄꯦꯟ ꯇꯧꯈꯤꯕ ꯂꯩꯈ꯭ꯔꯕꯅꯤ꯫ ꯃꯈꯥ ꯇꯥꯔꯛꯄ ꯑꯇꯣꯞꯄ ꯄꯥꯎꯗ, ꯑꯁꯥꯝꯒꯤ ꯏꯁꯤꯡ ꯏꯆꯥꯎ ꯂꯨꯁꯤꯜꯂꯛꯂꯤ, ꯂꯦꯟꯁ꯭ꯂꯥꯏꯗꯇ ꯃꯤꯑꯣꯏ ꯑꯅꯤ ꯁꯤꯈ꯭ꯔꯦ꯫ ꯆꯌꯣꯜ ꯑꯃꯒꯤ ꯃꯃꯥꯡꯗꯒꯤ ꯆꯨꯔꯛꯈꯤꯕ ꯑꯀꯟꯕ ꯅꯣꯡꯅ ꯃꯔꯝ ꯑꯣꯏꯗꯨꯅ ꯑꯁꯥꯝꯒꯤ ꯏꯁꯤꯡ ꯏꯆꯥꯎꯒꯤ ꯐꯤꯕꯝ ꯀꯥ ꯍꯦꯟꯅ ꯂꯨꯁꯤꯟꯕ ꯃꯑꯣꯡꯗ ꯂꯥꯛꯂꯤ꯫ ꯑꯀꯟꯕ ꯅꯣꯡ ꯑꯗꯨꯅ ꯃꯔꯝ ꯑꯣꯏꯗꯨꯅ ꯉꯁꯤ ꯆꯥꯎꯅ ꯊꯣꯛꯄ ꯂꯦꯟꯁ꯭ꯂꯥꯏꯗ ꯑꯃꯗ ꯑꯁꯥꯝꯒꯤ ꯒ꯭ꯋꯥꯟꯄꯣꯔꯥ ꯗꯤꯁꯇ꯭ꯔꯤꯛꯇ ꯄꯤꯛꯂꯤꯕ ꯑꯉꯥꯡ ꯃꯆꯤꯟ ꯃꯅꯥꯎ ꯑꯅꯤ ꯂꯩꯕꯥꯛꯅ ꯅꯟꯁꯤꯟꯗꯨꯅ ꯂꯩꯍꯟꯈꯤꯗ꯭ꯔꯦ ꯍꯥꯏꯔꯤ꯫ ꯆꯥꯎꯅ ꯂꯩꯕꯥꯛ ꯅꯤꯡꯈꯥꯏꯔꯛꯄ ꯑꯗꯨꯗ ꯄꯤꯛꯂꯤꯕ ꯑꯉꯥꯡ ꯑꯅꯤ ꯑꯗꯨ ꯍꯤꯡꯅ ꯍꯤꯡꯅ ꯂꯩꯕꯥꯛꯅ ꯐꯨꯝꯖꯤꯟꯗꯨꯅ ꯂꯩꯈꯤꯕꯅꯤ꯫ ꯆꯌꯣꯜ ꯑꯃꯒꯤ ꯃꯃꯥꯡꯗꯒꯤ ꯆꯨꯔꯛꯈꯤꯕ ꯅꯣꯡꯅ ꯃꯔꯝ ꯑꯣꯏꯗꯨꯅ ꯂꯝꯕꯤꯒꯤ ꯃꯊꯛ ꯊꯪꯕꯗ ꯂꯩꯔꯤꯕ ꯂꯩꯕꯥꯛꯁꯤꯡ ꯅꯤꯡꯈꯥꯏꯔꯛꯅꯅꯕꯒꯤ ꯑꯆꯧꯕ ꯃꯔꯝ ꯑꯃ ꯑꯣꯏꯈꯤꯕꯅꯤ꯫ ꯊꯧꯗꯣꯛ ꯑꯁꯤꯒ ꯃꯔꯤ ꯂꯩꯅꯅ ꯄꯤꯔꯛꯄ ꯔꯤꯄꯣꯔꯠ ꯑꯃꯗ ꯄꯤꯛꯂꯤꯕ ꯑꯉꯥꯡ ꯃꯆꯤꯟ ꯃꯅꯥꯎ ꯑꯗꯨꯅ ꯂꯩꯔꯤꯕ ꯌꯨꯝ ꯑꯗꯨꯒꯤ ꯅꯥꯀꯟꯗ ꯂꯩꯔꯤꯕ ꯂꯩꯕꯥꯛ ꯆꯥꯎꯅ ꯅꯤꯡꯈꯥꯏꯔꯛꯄꯗꯒꯤ ꯃꯈꯣꯏꯒꯤ ꯐꯛꯂꯥꯡ ꯑꯗꯨ ꯇꯨꯊꯔꯛꯇꯨꯅ ꯃꯈꯣꯏꯕꯨ ꯅꯟꯁꯤꯟꯕꯗꯒꯤ ꯁꯤꯈꯤꯕꯅꯤ ꯍꯥꯏꯔꯤ꯫ ꯄꯤꯛꯂꯤꯕ ꯑꯉꯥꯡ ꯑꯅꯤꯃꯛ ꯍꯤꯡꯅ ꯍꯤꯡꯅ ꯂꯩꯕꯥꯛ ꯃꯅꯨꯡꯗ ꯐꯨꯝꯖꯤꯟꯈꯤꯕꯅ ꯂꯧꯊꯣꯛꯄ ꯉꯝꯗꯕꯗꯒꯤ ꯁꯤꯈꯤꯕꯅꯤ꯫ ꯂꯦꯟꯁ꯭ꯂꯥꯏꯗ ꯊꯣꯛꯈ꯭ꯔꯕ ꯃꯇꯨꯡ ꯉꯥꯏꯍꯥꯛ ꯂꯩꯔꯒ ꯑꯁꯥꯝ ꯁ꯭ꯇꯦꯠꯀꯤ ꯗꯤꯖꯥꯁꯇꯔ ꯔꯦꯁꯄꯣꯟꯁ ꯐꯣꯔꯁ ꯂꯥꯛꯇꯨꯅ ꯄꯤꯛꯂꯤꯕ ꯑꯉꯥꯡ ꯑꯅꯤ ꯑꯗꯨꯒꯤ ꯑꯁꯤꯕ ꯍꯛꯆꯥꯡꯁꯤꯡ ꯂꯧꯊꯣꯛꯄ ꯉꯝꯈꯤ ꯍꯥꯏꯔꯤ꯫ ꯅꯤꯡꯁꯤꯡꯕ ꯌꯥꯏ, ꯆꯌꯣꯜ ꯑꯃꯒꯤ ꯃꯃꯥꯡꯗꯒꯤ ꯑꯁꯥꯝ ꯁ꯭ꯇꯦꯠ ꯁꯤꯟꯕ ꯊꯨꯡꯅ ꯆꯨꯔꯛꯈꯤꯕ ꯑꯀꯟꯕ ꯅꯣꯡꯅ ꯃꯔꯝ ꯑꯣꯏꯗꯨꯅ ꯍꯧꯖꯤꯛ ꯐꯥꯎꯕ ꯑꯁꯥꯝꯒꯤ ꯏꯁꯤꯡ ꯏꯆꯥꯎꯒꯤ ꯐꯤꯕꯝ ꯀꯥ ꯍꯦꯟꯅ ꯂꯨꯕ ꯐꯤꯕꯝꯗ ꯂꯩꯔꯤ꯫ MPꯒꯤ ꯑꯦꯛꯁꯤꯗꯦꯟꯠꯇ ꯇꯔꯨꯛ ꯁꯤꯔꯦ, ꯃꯉꯥ ꯁꯣꯛꯂꯦ꯫ ꯃꯙ꯭ꯌ ꯄ꯭ꯔꯗꯦꯁꯀꯤ ꯆꯤꯟꯗꯋꯥꯔꯥ ꯗꯤꯁꯇ꯭ꯔꯤꯛꯇ ꯖꯤꯞ ꯑꯃ ꯒꯨꯍꯥ ꯑꯃꯗ ꯇꯥꯁꯤꯟꯕꯗꯒꯤ ꯃꯤꯑꯣꯏ ꯇꯔꯨꯛ ꯁꯤꯈꯤꯕꯒ ꯂꯣꯏꯅꯅ ꯑꯇꯣꯞꯄ ꯃꯉꯥꯅ ꯁꯣꯛꯂꯦ ꯍꯥꯏꯅ ꯄꯨꯂꯤꯁꯅ ꯉꯁꯤ ꯐꯣꯡꯗꯣꯛꯈ꯭ꯔꯦ꯫ ꯄꯨꯂꯤꯁ ꯑꯣꯐꯤꯁꯤꯌꯦꯜ ꯑꯃꯅ ꯐꯣꯡꯗꯣꯔꯛꯄ ꯃꯇꯨꯡ ꯏꯟꯅ ꯊꯧꯗꯣꯛ ꯑꯗꯨ ꯉꯔꯥꯡ ꯅꯨꯃꯤꯗꯥꯡ ꯑꯊꯦꯡꯕꯗ ꯆꯤꯟꯗꯋꯥꯔꯥ ꯗꯤꯁꯇ꯭ꯔꯤꯛꯀꯤ ꯃꯣꯍꯈꯦꯠ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯀꯣꯗꯥꯃꯣ ꯈꯨꯟ ꯃꯅꯥꯛꯇ ꯊꯣꯛꯈꯤꯕꯅꯤ꯫ ꯃꯍꯥꯛꯅ ꯍꯥꯏꯈꯤ, ꯖꯤꯞ ꯑꯗꯨ ꯂꯝꯕꯤꯗꯒꯤ ꯍꯥꯏꯗꯣꯛꯈ꯭ꯔꯒ ꯒꯨꯍꯥ ꯑꯃꯗ ꯇꯥꯁꯤꯟꯕ ꯑꯗꯨꯗ ꯃꯤꯑꯣꯏ ꯇꯔꯨꯛ ꯈꯨꯗꯛꯇ ꯁꯤꯈꯤ ꯑꯃꯁꯨꯡ ꯑꯇꯣꯞꯄ ꯃꯉꯥꯅ ꯁꯣꯛꯈꯤ꯫ ꯂꯩꯈꯤꯗ꯭ꯔꯕꯁꯤꯡ ꯑꯗꯨꯒꯤ ꯃꯅꯨꯡꯗ ꯑꯉꯥꯡ ꯑꯃ ꯌꯥꯎꯔꯤ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯑꯁꯣꯛꯄꯁꯤꯡ ꯑꯗꯨ ꯃꯅꯥꯛ ꯅꯛꯄꯗ ꯂꯩꯕ ꯍꯣꯁꯄꯤꯇꯥꯜ ꯑꯃꯗ ꯄꯨꯈꯠꯈ꯭ꯔꯦ꯫ ꯒꯥꯔꯤ ꯑꯗꯨ ꯀ꯭ꯔꯦꯟ ꯁꯤꯖꯤꯟꯅꯗꯨꯅ ꯒꯨꯍꯥ ꯑꯗꯨꯗꯒꯤ ꯂꯧꯈꯠꯂꯦ ꯍꯥꯏꯅ ꯐꯣꯡꯗꯣꯛꯂꯗꯨꯅ ꯑꯣꯐꯤꯁꯤꯌꯦꯜ ꯑꯗꯨꯅ ꯍꯥꯏꯈꯤ, ꯃꯤꯁꯤ ꯃꯤꯅꯥ ꯅꯪꯂꯤꯕ ꯃꯤꯑꯣꯏꯁꯤꯡ ꯑꯗꯨ ꯃꯅꯥꯛ ꯅꯛꯄ ꯚꯥꯖꯤꯕꯅꯤ ꯈꯨꯟꯗ ꯂꯨꯍꯣꯡꯕꯒꯤ ꯊꯧꯔꯝ ꯑꯃ ꯌꯥꯎꯔꯨꯔꯒ ꯍꯜꯂꯛꯄꯒꯤ ꯂꯝꯕꯤꯗ ꯂꯥꯏꯕꯛ ꯊꯤꯕ ꯊꯧꯗꯣꯛ ꯑꯗꯨ ꯃꯥꯌꯣꯛꯅꯈꯤꯕꯅꯤ꯫ ꯒꯥꯔꯤ ꯃꯐꯝ ꯆꯥꯗꯅ ꯈꯥꯝꯕꯁꯤꯡꯒꯤ ꯐꯣꯇꯣ ꯊꯥꯔꯛꯄꯁꯤꯡꯗ ꯂꯨꯄꯥ 500 ꯔꯤꯋꯥꯔꯗ ꯄꯤꯔꯒꯅꯤ꯫ ꯒꯥꯔꯤ ꯃꯐꯝ ꯆꯥꯗꯅ ꯈꯥꯝꯖꯤꯟꯕꯁꯤꯡꯒꯤ ꯐꯣꯇꯣ ꯅꯝꯗꯨꯅ ꯊꯥꯔꯛꯄ ꯃꯤꯑꯣꯏꯁꯤꯡꯗ ꯔꯤꯋꯥꯔꯗ ꯑꯣꯏꯅ ꯄꯤꯅꯅꯕꯒꯤ ꯑꯅꯧꯕ ꯂꯣ ꯑꯃ ꯑꯊꯨꯕꯗ ꯁꯦꯝꯂꯒꯅꯤ ꯍꯥꯏꯅ ꯌꯨꯅꯤꯌꯟ ꯇ꯭ꯔꯥꯟꯁꯄꯣꯔꯠ ꯃꯤꯅꯤꯁꯇꯔ ꯅꯤꯇꯤꯟ ꯒꯗꯀꯔꯤꯅ ꯂꯥꯎꯊꯣꯛꯈ꯭ꯔꯦ꯫ ꯋꯥꯐꯝ ꯑꯁꯤ ꯉꯁꯤ ꯗꯤꯜꯂꯤꯗ ꯄꯥꯡꯊꯣꯛꯈꯤꯕ ꯏꯟꯗꯁꯇ꯭ꯔꯤꯌꯦꯜ ꯗꯤꯀꯥꯔꯕꯣꯅꯥꯏꯖꯦꯁꯟ ꯁꯃꯤꯠ 2022ꯗ ꯁꯔꯨꯛ ꯌꯥꯔꯗꯨꯅ ꯃꯍꯥꯛꯅ ꯍꯥꯏ, ꯀꯔꯤꯒꯨꯝꯕ ꯂꯥꯟꯅ ꯒꯥꯔꯤ ꯈꯥꯝꯖꯤꯜꯂꯝꯂꯤꯕ ꯃꯤꯑꯣꯏ ꯑꯗꯨꯒꯤ ꯐꯥꯏꯟ ꯂꯨꯄꯥ 1000 ꯌꯧꯕ ꯇꯥꯔꯕꯗꯤ ꯒꯥꯔꯤ ꯂꯥꯟꯅ ꯈꯥꯝꯖꯤꯟꯕꯒꯤ ꯐꯣꯇꯣ ꯊꯥꯔꯛꯂꯤꯕ ꯃꯤꯑꯣꯏ ꯑꯗꯨꯗ ꯔꯤꯋꯥꯔꯗ ꯑꯣꯏꯅ ꯂꯨꯄꯥ 500 ꯑꯁꯤ ꯄꯤꯒꯗꯕꯅꯤ꯫ ꯊꯧꯔꯝ ꯑꯗꯨꯗ ꯃꯤꯅꯤꯁꯇꯔꯅ ꯃꯈꯥ ꯇꯥꯅ ꯍꯥꯏ, ꯂꯩꯕꯥꯛ ꯑꯁꯤꯗ ꯂꯩꯔꯤꯕ ꯏꯃꯨꯡ ꯑꯃꯠꯇꯅ ꯄꯥꯔꯀꯤꯡ ꯁ꯭ꯄꯦꯁ ꯑꯃꯠꯇ ꯁꯦꯝꯗꯨꯅ ꯊꯝꯅꯗꯦ꯫ ꯑꯗꯨꯕꯨ ꯏꯃꯨꯡ ꯑꯃꯗ ꯂꯩꯔꯤꯕ ꯃꯤꯑꯣꯏ ꯈꯨꯗꯤꯡꯃꯛꯀꯤ ꯀꯥꯔꯗꯤ ꯂꯩꯅꯕ ꯌꯥꯎꯔꯤ꯫ ꯗꯤꯜꯂꯤꯗꯗꯤ ꯑꯄꯥꯛꯄ ꯁꯔꯛꯁꯤꯡ ꯑꯁꯤ ꯄꯥꯔꯀꯤꯡꯒꯤ ꯃꯐꯝꯒꯨꯝꯅ ꯃꯤꯌꯥꯝꯅ ꯈꯟꯅꯔꯤ꯫ ꯃꯤꯑꯣꯏ ꯈꯨꯗꯤꯡꯃꯛ ꯀꯥꯔ ꯂꯩꯕꯒꯤ ꯋꯥꯈꯜꯂꯣꯟꯁꯨ ꯂꯥꯛꯂꯦ ꯍꯥꯏꯔꯤ꯫ ꯍꯤꯔꯝ ꯑꯁꯤꯒꯤ ꯃꯇꯥꯡꯗ ꯆꯞ ꯆꯥꯕ ꯂꯦꯖꯤꯁꯂꯦꯇꯤꯚ ꯐ꯭ꯔꯦꯝꯋꯥꯔꯛ ꯂꯩꯔꯕ꯭ꯔꯥ ꯍꯥꯏꯕꯗꯨꯗꯤ ꯃꯌꯦꯛ ꯁꯦꯡꯗ꯭ꯔꯤ꯫ ꯋꯥꯐꯝ ꯑꯁꯤ ꯏꯟꯗꯤꯌꯥꯗ ꯂꯩꯔꯤꯕ ꯃꯤꯌꯥꯝꯅ ꯒꯥꯔꯤꯁꯤꯡ ꯃꯐꯝ ꯆꯥꯗꯅ ꯈꯥꯝꯖꯤꯟꯕꯒꯤ ꯃꯇꯥꯡꯗ ꯄꯜꯂꯗꯨꯅ ꯐꯣꯡꯗꯣꯛꯈꯤꯕꯅꯤ꯫ ꯃꯈꯥ ꯇꯥꯔꯛꯄ ꯑꯇꯣꯞꯄ ꯃꯅꯤꯄꯨꯔꯒꯤ ꯄꯥꯎꯗ, ꯎꯈ꯭ꯔꯨꯜꯒꯤ ꯇꯁꯥꯔ ꯚꯤꯂꯦꯖꯇ ꯃꯁꯛ ꯈꯪꯗꯕꯁꯤꯡꯅ ꯅꯨꯄꯤ ꯃꯆꯥ ꯑꯃ ꯀꯤꯗꯅꯦꯞ ꯇꯧꯅꯅꯕ ꯍꯣꯠꯅꯔꯝꯂꯦ꯫ ꯊꯥ ꯑꯁꯤꯒꯤ 10ꯗ ꯎꯈ꯭ꯔꯨꯜ ꯇꯥꯎꯟꯒꯤ ꯃꯌꯣꯇꯥꯡ ꯖꯣꯟ 2ꯗ ꯂꯩꯕ ꯃꯁꯥꯒꯤ ꯆꯍꯤ 9 ꯔꯣꯝ ꯁꯨꯔꯕ ꯑꯉꯥꯡ ꯅꯨꯄꯥ ꯃꯆꯥ ꯑꯃ ꯃꯁꯛ ꯈꯪꯗꯕꯁꯤꯡꯅ ꯀꯤꯗꯅꯦꯞ ꯇꯧꯅꯅꯕ ꯍꯣꯠꯅꯔꯝꯕꯒꯤ ꯊꯧꯗꯣꯛ ꯏꯀꯨꯏ ꯀꯨꯏꯗ꯭ꯔꯤꯉꯩ ꯆꯔꯛꯇ ꯉꯔꯥꯡ ꯎꯈ꯭ꯔꯨꯜ ꯁꯕ ꯗꯤꯕꯤꯖꯟꯒꯤ ꯃꯅꯨꯡ ꯆꯟꯕ ꯇꯁꯥꯔ ꯚꯤꯂꯦꯖꯇ ꯃꯁꯥꯒꯤ ꯆꯍꯤ 14 ꯔꯣꯝ ꯁꯨꯔꯕꯤ ꯅꯨꯄꯤ ꯃꯆꯥ ꯑꯃ ꯃꯁꯛ ꯈꯪꯗꯕ ꯅꯨꯄꯤ ꯈꯔꯅ ꯐꯥꯅꯅꯕ ꯍꯣꯠꯅꯔꯝꯕꯗꯒꯤ ꯗꯤꯁꯇ꯭ꯔꯤꯛ ꯑꯁꯤꯗ ꯂꯩꯕ ꯃꯤꯌꯥꯝꯗ ꯈꯣꯏꯔꯥꯡ ꯈꯣꯏꯁꯥꯎꯅꯕ ꯑꯃꯗꯤ ꯃꯤꯄꯥꯏꯕ ꯄꯣꯛꯍꯜꯂꯦ ꯍꯥꯏꯔꯤ꯫ ꯇꯁꯥꯔ ꯚꯤꯂꯦꯖꯀꯤ ꯍꯦꯗꯃꯦꯟ A.S. ꯁꯤꯟꯃꯤꯒꯤ ꯃꯇꯨꯡ ꯏꯟꯅ ꯀꯤꯗꯅꯦꯞ ꯇꯧꯅꯅꯕ ꯍꯣꯠꯅꯔꯝꯕ ꯊꯧꯗꯣꯛ ꯑꯗꯨ ꯉꯔꯥꯡ ꯑꯌꯨꯛ ꯄꯨꯡ 10:30 ꯔꯣꯝ ꯇꯥꯕꯗ ꯊꯣꯛꯈꯤꯕꯅꯤ꯫ ꯃꯁꯥꯒꯤ ꯃꯌꯨꯝꯗ ꯃꯊꯟꯇ ꯂꯩꯕꯤ ꯑꯉꯥꯡ ꯅꯨꯄꯤ ꯃꯆꯥ ꯑꯗꯨꯕꯨ ꯃꯁꯛ ꯈꯪꯗꯕ ꯅꯨꯄꯤ ꯃꯔꯤꯅ ꯑꯍꯥꯟꯕꯗ ꯅꯨꯡꯅ ꯊꯥꯗꯨꯅ ꯑꯦꯇꯦꯛ ꯆꯠꯊꯕꯗꯒꯤ ꯁꯣꯛꯈꯤ꯫ ꯃꯗꯨꯗ ꯅꯨꯄꯤ ꯃꯆꯥ ꯑꯗꯨ ꯌꯨꯝ ꯃꯅꯨꯡꯗ ꯄꯥꯈꯠꯇꯨꯅ ꯆꯦꯟꯁꯤꯟꯕꯒ ꯂꯣꯏꯅꯅ ꯊꯣꯡ ꯂꯣꯟꯁꯤꯟꯈꯤ꯫ ꯑꯗꯨꯕꯨ ꯅꯨꯄꯤꯁꯤꯡ ꯑꯗꯨꯅ ꯃꯍꯥꯛꯄꯨ ꯇꯥꯟꯅꯕꯒ ꯂꯣꯏꯅꯅ ꯊꯣꯡ ꯅꯝꯈꯥꯏꯅꯅꯕ ꯍꯣꯠꯅꯈꯤ꯫ ꯃꯗꯨꯗ ꯄꯥꯈꯠꯇꯨꯅ ꯅꯨꯄꯤ ꯃꯆꯥ ꯑꯗꯨꯅ ꯃꯃꯥ ꯃꯄꯥꯗ ꯐꯣꯟ ꯇꯧꯕꯗꯒꯤ ꯃꯁꯛ ꯈꯪꯗꯕ ꯅꯨꯄꯤꯁꯤꯡ ꯑꯗꯨ ꯃꯐꯝ ꯑꯗꯨ ꯊꯥꯗꯣꯛꯂꯒ ꯆꯦꯟꯈꯤ꯫ ꯃꯁꯛ ꯈꯪꯗꯕ ꯅꯨꯄꯤꯁꯤꯡ ꯑꯗꯨ ꯃꯥꯁꯛ ꯎꯞꯄꯒ ꯂꯣꯏꯅꯅ ꯍꯦꯟ ꯒ꯭ꯂꯣꯚꯁꯤꯡꯁꯨ ꯎꯞꯄꯤ ꯍꯥꯏꯔꯦ꯫ ꯀꯤꯗꯅꯦꯞ ꯇꯧꯅꯅꯕ ꯍꯣꯠꯅꯔꯝꯕ ꯊꯧꯗꯣꯛ ꯑꯗꯨꯕꯨ ꯍꯦꯗꯃꯦꯟ ꯑꯦ.ꯑꯦꯁ. ꯁꯦꯟꯕꯤꯅ ꯍꯛꯆꯤꯟꯅ ꯅꯨꯡꯅꯥꯡꯕ ꯐꯣꯡꯗꯣꯛꯂꯗꯨꯅ ꯃꯁꯤꯒꯨꯝꯕ ꯀ꯭ꯔꯥꯏꯝ ꯑꯁꯤ ꯊꯤꯡꯅꯅꯕ ꯑꯀꯟꯕ ꯆꯦꯛꯁꯤꯟ ꯊꯧꯔꯥꯡꯁꯤꯡ ꯂꯧꯈꯠꯄ ꯃꯊꯧ ꯇꯥꯏ꯫ ꯃꯁꯤꯒꯨꯝꯕ ꯊꯧꯗꯣꯛ ꯑꯁꯤ ꯃꯇꯨꯡꯗ ꯊꯣꯔꯛꯄ ꯊꯤꯡꯅꯅꯕ ꯚꯤꯂꯦꯖ ꯑꯁꯤꯗ ꯃꯁꯛ ꯈꯪꯗꯕ ꯃꯤꯁꯤꯡ ꯆꯪꯕ ꯊꯤꯡꯅꯅꯕ ꯚꯤꯂꯦꯖ ꯑꯣꯊꯣꯔꯤꯇꯤꯅ ꯋꯥꯔꯦꯞ ꯂꯧꯔꯦ꯫ ꯋꯥꯔꯦꯞ ꯑꯁꯤ ꯃꯤꯌꯥꯝꯅ ꯃꯄꯨꯡ ꯐꯥꯅ ꯁꯧꯒꯠꯄꯤꯌꯨ꯫ ꯃꯔꯛ ꯑꯁꯤꯗ ꯊꯧꯗꯣꯛ ꯑꯗꯨꯒꯤ ꯃꯇꯨꯡꯗ ꯁꯥꯡꯆꯥ ꯄꯨꯂꯤꯁꯀꯤ ꯇꯤꯝ ꯑꯃꯅ ꯚꯤꯂꯦꯖ ꯑꯗꯨꯗ ꯆꯠꯇꯨꯅ ꯊꯤꯖꯤꯟꯕ ꯍꯧꯔꯦ ꯍꯥꯏꯅ ꯄꯨꯂꯤꯁꯀꯤ ꯃꯥꯏꯀꯩꯗꯒꯤ ꯐꯣꯡꯗꯣꯔꯛꯂꯤ꯫ ꯍꯧꯖꯤꯛꯃꯛꯀꯤ ꯑꯣꯏꯅ ꯀꯦꯁ ꯑꯁꯤꯗ ꯑꯦꯐ.ꯑꯥꯏ.ꯑꯥꯔ. ꯔꯦꯖꯤꯁꯇꯥꯔ ꯇꯧꯕꯗꯤ ꯂꯩꯇꯦ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎ ꯇꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫